ꯑꯁꯨꯝꯅ ꯅꯣꯡꯃ ꯅꯤꯅꯤꯗꯤ ꯍꯧꯖꯤꯟꯈ꯭ꯔꯦ꯫ ꯍꯧꯅꯈꯤꯕ ꯏꯔꯥꯡꯗꯨꯗꯤ ꯏꯪꯊꯅꯕ ꯅꯠꯇ꯭ꯔꯦ꯫ ꯅꯣꯡꯂꯩ ꯂꯥꯛꯂꯝꯗꯥꯏꯒꯤ ꯑꯁꯤꯛꯄꯗꯨꯅ ꯃꯤꯄꯥꯏꯕꯗꯤ ꯄꯣꯛꯅꯗꯕ ꯅꯠꯇꯦ꯫ ꯍꯦꯟꯊꯣꯏꯕꯤ ꯍꯣꯏꯗꯅꯤ꯫ ꯁꯨꯃꯥꯡꯗꯒꯤ ꯊꯕꯥꯁꯅꯥꯅ ꯀꯧ ꯀꯧꯗꯨꯅ ꯆꯪꯂꯛꯏ꯫ "ꯊꯣꯏꯕꯤ! ꯊꯣꯏꯕꯤ!" ꯏꯕꯦꯁꯅꯥꯅ, "ꯊꯕꯥ, ꯅꯪ ꯂꯥꯛꯏꯔꯣ? ꯉꯥꯏꯈꯣ, ꯉꯥꯏꯈꯣ, ꯅꯪꯕꯨ ꯍꯣꯇꯦꯜꯗꯒ ꯆꯠꯀꯗꯕ ꯂꯩꯕ꯭ꯔꯣ?" "ꯍꯧꯖꯤꯛ ꯆꯠꯂꯒꯦꯅ ꯊꯣꯔꯛꯏꯅꯦ, ꯊꯣꯏꯕꯤꯕꯨ ꯍꯧꯕꯤꯒꯦꯅ ꯇꯧꯕ꯫" "ꯐꯔꯦ, ꯐꯔꯦ, ꯅꯪ ꯂꯥꯛꯄꯁꯦ꯫ ꯑꯃꯁꯤ ꯏꯃꯨꯡꯗ ꯁꯨꯝ ꯇꯥꯁꯤꯜꯂꯒ ꯂꯩꯗꯅ ꯈꯔ ꯑꯃꯨꯛꯇꯅꯦ ꯅꯝꯗꯅ ꯄꯨꯊꯣꯛꯑꯣ꯫" "ꯍꯣꯏ ꯃꯥꯆꯧꯕꯤ, ꯃꯥꯅ ꯂꯝ ꯄꯪꯍꯦꯟ ꯍꯦꯟꯕ ꯌꯥꯄꯣꯠꯇꯦꯗ, ꯆꯤꯡꯊꯣꯛꯑꯒ ꯄꯨꯈꯤꯒꯦ꯫" "ꯏꯟꯕ꯭ꯔꯥ ꯆꯤꯡꯕ꯭ꯔꯥ ꯅꯪꯅ ꯉꯝꯅꯕ ꯄꯨꯈ꯭ꯔꯣ ꯏꯕꯦꯝꯃ꯫" "ꯍꯣꯏ ꯃꯥꯆꯧꯕꯤ꯫" ꯍꯥꯏꯅ ꯍꯥꯏꯅ ꯍꯦꯟꯊꯣꯏꯕꯤꯒꯤ ꯀꯥꯗ ꯆꯪꯂꯛꯏ꯫ "ꯊꯣꯏꯕꯤ, ꯀꯩꯗꯧꯔꯦ ꯅꯪꯅ? ꯑꯗꯨꯝ ꯇꯨꯝꯃꯒ ꯂꯩꯒꯦ ꯍꯥꯏꯕ꯭ꯔꯣ?" "ꯇꯨꯝꯗꯤꯌꯦ ꯀꯩꯁꯨ꯫ ꯂꯥꯛꯄꯒ ꯏꯃꯥꯒ ꯂꯥꯎꯅ ꯂꯩꯇ꯭ꯔꯁꯨ ꯀꯥꯗ ꯀꯣꯛ ꯆꯪꯉꯛꯄ ꯌꯥꯗ꯭ꯔꯣ?" "ꯂꯣꯏꯁꯜꯂꯣ, ꯍꯣꯇꯦꯜ ꯊꯣꯛꯎꯁꯦ꯫ ꯉꯁꯤꯗꯤ ꯏꯃꯥꯁꯨ ꯁꯣꯁꯇꯤ ꯆꯠꯀꯅꯤꯅꯅꯦ, ꯌꯥꯝ ꯀꯨꯏꯅ ꯐꯝꯕ ꯉꯝꯃꯣꯏꯅ ꯍꯥꯏꯌꯦ꯫ ꯑꯩ ꯏꯇꯣꯝ ꯂꯩꯍꯧꯗꯣꯏꯗꯣ ꯌꯥꯝ ꯇꯜꯂꯦꯕ꯫ ꯈꯔ ꯆꯠꯃꯤꯟꯅꯔꯨꯁꯦ꯫" "ꯅꯪ ꯁꯥꯎꯔꯅꯨꯗ, ꯑꯩ ꯊꯣꯛꯑꯔꯣꯏꯒꯦ꯫" "ꯁꯥꯎꯅꯤ ꯑꯩꯗꯤ꯫ ꯑꯉꯥꯡ ꯃꯆꯥꯗꯧꯅ ꯅꯤꯡꯉꯥꯏ ꯇꯧ ꯂꯩꯅꯨꯀꯣ꯫ ꯁꯠ ꯂꯥꯛꯑꯣ ꯍꯥꯏꯕꯅꯦ꯫" ꯁꯤ ꯍꯥꯏꯗꯨꯅ ꯍꯦꯟꯊꯣꯏꯕꯤꯒꯤ ꯈꯨꯗꯥꯡ ꯄꯥꯏꯔꯒ ꯆꯤꯡꯉꯤ꯫ "ꯑꯁ, ꯍꯣ ꯂꯥꯛꯆꯒꯦ, ꯑꯩ ꯑꯗꯨꯝ ꯆꯤꯡꯒꯅꯣ, ꯇꯨꯒꯦ ꯇꯧꯋꯦ꯫" "ꯉꯁꯥꯏꯅ ꯍꯥꯏꯕꯗ ꯁꯠ ꯁꯠ ꯌꯥꯔꯝꯃꯗꯤ ꯆꯤꯡꯅꯈꯤꯗ꯭ꯔꯕ? ꯊꯣꯔꯛꯑꯣ ꯄ꯭ꯔꯞ ꯄ꯭ꯔꯞ꯫" ꯑꯁꯨꯝꯅ ꯊꯕꯥꯁꯅꯥꯅ ꯍꯦꯟꯊꯣꯏꯕꯤꯕꯨ ꯀꯣꯟꯕꯣꯏ ꯆꯤꯡꯕꯣꯏ ꯍꯣꯇꯦꯜ ꯇꯝꯅ ꯄꯨꯔꯛꯏ꯫ ꯍꯣꯇꯦꯜꯗꯨꯗ ꯄꯨꯡꯈꯥꯏꯃꯨꯛꯇꯤ ꯍꯧꯖꯤꯟꯈ꯭ꯔꯦ꯫ "ꯊꯕꯥ, ꯂꯣꯏꯁꯤꯟꯕ ꯌꯥꯗ꯭ꯔꯤꯕꯣ ꯍꯣꯇꯦꯜꯁꯦ?" "ꯂꯣꯏꯁꯤꯜꯂꯗꯧꯅꯤ꯫ ꯑꯩ ꯀꯣꯟꯁꯦ ꯑꯝꯇ ꯐꯦꯡꯉꯝꯈꯤꯒꯦ꯫ ꯉꯥꯏꯍꯥꯛꯇꯪ ꯂꯩꯔꯝꯃꯨꯀꯣ, ꯉꯥꯏꯍꯥꯛꯇꯪ ꯉꯥꯏꯔꯝꯃꯣꯕ꯫" ꯁꯤ ꯍꯥꯏꯔꯒ ꯍꯣꯇꯦꯜꯒꯤ ꯑꯋꯥꯡ ꯊꯪꯕꯗ ꯊꯣꯛꯈ꯭ꯔꯦ꯫ ꯍꯦꯟꯊꯣꯏꯕꯤꯁꯨ ꯇꯞꯅ ꯇꯞꯅ ꯃꯈꯨꯠꯅ ꯂꯥꯝꯗꯨꯅ ꯄꯣꯠ ꯆꯩꯁꯤꯡꯗꯣ ꯂꯣꯏꯁꯤꯜꯂꯤ꯫ ꯇꯥꯟꯖꯥꯗꯨꯗ ꯃꯄꯥꯟꯗꯒꯤ, "ꯍꯣꯇꯦꯜꯁꯤꯕꯨ ꯀꯩ ꯀꯩ ꯆꯥꯅꯕ ꯂꯩꯕꯤꯔꯤꯒꯦ?" ꯍꯦꯟꯊꯣꯏꯕꯤ ꯈꯣꯟꯖꯦꯜꯗꯨ ꯏꯈꯪ ꯈꯪꯅ ꯑꯣꯟꯊꯣꯔꯛꯄꯗ ꯎꯔꯦ꯫ ꯄꯥꯏꯈꯣꯝꯕ ꯅꯣꯛꯃꯤ ꯅꯣꯛꯃꯤ ꯇꯧꯔꯒ ꯂꯦꯞꯂ ꯂꯩꯔꯝꯃꯤ꯫ ꯃꯗꯨ ꯎꯕꯗ ꯐꯨꯛ ꯍꯧꯒꯠꯂꯛꯏ꯫ ꯄꯥꯏꯈꯣꯝꯕꯗ ꯁꯨꯛꯌꯦꯡꯗꯤ ꯌꯦꯡꯗꯅ, "ꯉꯁꯤꯒꯤꯗꯤ ꯂꯣꯏꯔꯦ, ꯍꯣꯇꯦꯜ ꯂꯣꯜꯂꯅꯤ, ꯍꯌꯦꯡ ꯀꯣꯟꯅ ꯂꯥꯛꯄꯤꯔꯣ꯫" "ꯗꯥꯎꯗꯤ, ꯑꯩꯅ ꯁꯤꯗꯩ ꯆꯥꯒꯦꯅ ꯆꯥꯛꯀ ꯆꯥꯗꯈꯩ ꯂꯥꯛꯏꯁꯤꯒ꯫" ꯊꯕꯥꯁꯅꯥꯁꯨ ꯆꯥꯝꯕ ꯂꯣꯏꯔꯕ ꯀꯣꯟꯁꯤꯡꯗꯣ ꯄꯨꯁꯤꯜꯂꯛꯄꯒ ꯃꯄꯥ ꯆꯥꯅꯔꯦ꯫ ꯍꯦꯟꯊꯣꯏꯕꯤ ꯇꯥꯍꯥ ꯇꯥꯍꯥ, "ꯊꯕꯥ, ꯅꯪ ꯂꯣꯏꯁꯤꯜꯍꯧꯔꯣ, ꯑꯩ ꯆꯠꯂꯝꯃꯒꯦ꯫" "ꯉꯥꯏꯈꯣ, ꯆꯠꯃꯤꯟꯅꯁꯦ꯫" ꯍꯥꯏꯕꯒ ꯅꯪꯍꯧꯗꯦ ꯍꯦꯟꯊꯣꯏꯕꯤꯗꯣ ꯊꯨꯅ ꯌꯥꯡꯅ ꯄꯥꯏꯈꯣꯝꯕꯕꯨ ꯊꯩꯔꯒ ꯆꯠꯀꯦ ꯇꯧꯏ꯫ ꯄꯥꯏꯈꯣꯝꯕꯅ ꯃꯃꯥꯡꯗ ꯐꯠ ꯊꯠꯆꯤꯜꯂꯒ ꯂꯩꯈ꯭ꯔꯦ꯫ ꯐꯅ ꯀꯟꯅ ꯅꯥꯟꯊꯣꯛꯅꯕ ꯍꯣꯠꯅꯕꯅꯤ, ꯉꯝꯗ꯭ꯔꯦ꯫ ꯀꯣꯟꯅꯊꯪꯗ ꯃꯃꯤꯠꯇꯨꯅ ꯁꯥꯎꯅ ꯄꯥꯏꯈꯣꯝꯕꯗ ꯌꯦꯡꯈꯠꯂꯛꯏ꯫ ꯃꯆꯤꯟꯕꯥꯜꯗꯨ ꯅꯥꯝꯃ ꯆꯤꯡꯈꯠꯂꯒ, "ꯒꯦꯠ ꯔꯦꯗꯤ" ꯍꯥꯏꯔꯝꯂꯒ ꯃꯈꯨꯠꯅ ꯄꯥꯏꯔꯤꯕ ꯕꯣꯇꯜꯗꯣ ꯃꯈꯨꯝ ꯁꯠ ꯍꯥꯡꯗꯣꯛꯂꯒ ꯍꯦꯟꯊꯣꯏꯕꯤꯗ ꯍꯩꯖꯤꯜꯂꯛꯏ꯫ ꯍꯦꯟꯊꯣꯏꯕꯤꯁꯨ ꯈꯪꯄ꯭ꯔꯦꯛ ꯈꯪꯅ ꯃꯅꯤꯡ ꯍꯜꯂꯤ꯫ ꯇꯨꯡꯗꯒꯤ ꯂꯣꯌꯨꯝꯕꯅ ꯏꯁꯩ ꯁꯛꯆꯤꯜꯂꯛꯏ꯫ "ꯅꯈꯣꯏ ꯁꯥꯏꯁꯦ ꯌꯥꯎꯁꯪ ꯃꯥꯜꯂꯤ, ꯅꯈꯣꯏ ꯂꯩꯀꯥꯏ ꯅꯨꯄꯤ ꯊꯣꯛꯏ, ꯅꯈꯣꯏ ꯂꯩꯀꯥꯏꯗ ꯂꯩꯕ ꯂꯥꯛꯏꯅꯦ꯫" ꯊꯕꯥꯁꯅꯥꯁꯨ ꯎꯔꯗꯨꯅ ꯄ꯭ꯔꯞ ꯄ꯭ꯔꯞ ꯆꯦꯟꯊꯣꯔꯛꯂꯒ ꯆꯪꯂꯛꯏ꯫ "ꯇꯥꯃꯣꯆꯥ, ꯀꯩꯗꯧ ꯂꯥꯛꯏꯅꯣ ꯅꯕꯥꯅꯤꯁꯤꯗ?" ꯂꯣꯌꯨꯝꯕꯅ, "ꯑꯩꯕꯨꯗꯤ ꯏꯇꯨ ꯁꯪꯕ ꯂꯥꯛꯄ, ꯏꯕꯥꯏꯅ ꯌꯥꯑꯣꯡ ꯏꯟꯕ ꯂꯥꯛꯄ꯫" ꯊꯕꯥꯁꯅꯥꯅ, "ꯀꯩꯅꯣ, ꯁꯥꯔ ꯄꯥꯏꯈꯣꯝꯕꯁꯤ ꯁꯤꯗ ꯂꯩꯔꯗꯣꯏꯔꯣ?" "ꯂꯩꯔꯅꯤ ꯍꯥꯏꯕꯅꯤ꯫ ꯃꯄꯣꯠ ꯃꯆꯩꯒ ꯍꯣꯟꯕ ꯍꯧꯈ꯭ꯔꯕꯅꯤ꯫" "ꯂꯩꯕꯅ ꯀꯅꯥꯗ ꯂꯩꯗꯣꯏꯕ?" "ꯍꯦꯟꯂꯨꯝꯒꯤꯁꯤꯗ ꯀꯥ ꯐꯖꯅ ꯁꯦꯡꯗꯣꯛꯍꯧꯔꯕꯅꯤ꯫" "ꯑꯁ, ꯑꯅꯝ ꯈꯨꯀꯟꯁꯦ ꯑꯅꯤꯃꯛ ꯆꯞ ꯍꯦꯛ ꯃꯥꯟꯅꯩ꯫" ꯂꯣꯌꯨꯝꯕꯅꯁꯨ, "ꯈꯪꯗ꯭ꯔꯦꯗ ꯅꯣꯡꯗꯝꯕ, ꯑꯣꯏꯅꯕꯕꯨ ꯐꯣꯡꯅ ꯐꯣꯡꯅ ꯑꯣꯏꯅꯈꯠꯂꯛꯏ꯫ ꯇꯥꯔꯤꯕ꯭ꯔꯣ? ꯑꯩꯈꯣꯏꯅꯤꯅ ꯀꯔꯝ ꯀꯥꯟꯗ ꯐꯣꯡꯁꯦꯕ?" ꯊꯕꯥꯁꯅꯥ ꯃꯃꯥꯏꯗꯨ ꯏꯉꯥꯡ ꯉꯥꯡꯁꯤꯜꯂꯤ꯫ "ꯑꯁ, ꯌꯥꯝ ꯇꯥꯅꯤꯡꯗꯦꯀꯣ" ꯍꯥꯏꯔꯒ ꯃꯃꯥꯏ ꯁꯠ ꯂꯩꯊꯣꯛꯈ꯭ꯔꯦ꯫ ꯂꯣꯌꯨꯝꯕꯅ, "ꯇꯥꯗꯕ ꯌꯥꯔꯣꯏꯅꯦ꯫ ꯇꯥꯔꯤꯕꯣ?" ꯊꯕꯥꯁꯅꯥ ꯇꯥꯅꯤꯡꯗꯦ ꯍꯥꯏꯕꯒꯤ ꯃꯇꯧꯒꯨꯝꯅ ꯃꯅꯥ ꯑꯅꯤꯗꯨ ꯃꯈꯨꯠꯅ ꯃꯦꯟꯁꯤꯜꯂꯒ ꯂꯩꯊꯣꯛꯈ꯭ꯔꯦ꯫ ꯏꯁꯤꯡ ꯍꯩꯖꯤꯟꯅꯈꯤꯕ ꯑꯅꯤꯗꯨꯅ ꯑꯣꯟꯁꯤꯜꯂꯒ ꯌꯦꯡꯅꯔꯤ꯫ ꯑꯃꯅ ꯑꯉꯛꯄꯒꯤ ꯄꯥꯎꯈꯣꯡ ꯆꯟꯕ ꯃꯤꯠꯌꯦꯡ, ꯑꯃꯅ ꯄꯥꯎꯈꯨꯝꯂꯒꯦ ꯍꯥꯏꯕꯒꯤ ꯃꯤꯅꯣꯛ ꯑꯃꯒ ꯂꯣꯏꯅꯅ ꯌꯦꯡꯂꯛꯄ ꯃꯤꯠꯌꯦꯡꯅꯤ꯫ ꯑꯗꯨ ꯌꯧꯔꯛꯄ ꯍꯦꯟꯊꯣꯏꯕꯤꯅ ꯋꯥ ꯃꯆꯦꯠ ꯑꯃꯐꯥꯎ ꯉꯥꯡꯗꯦ꯫ ꯄꯥꯏꯈꯣꯝꯕ ꯕꯣꯇꯜꯗꯨ ꯅꯥꯀꯟꯗ ꯊꯝꯂꯒ ꯈꯣꯟꯖꯦꯜ ꯂꯨꯊꯅ ꯍꯥꯏꯔꯛꯏ, "ꯅꯪꯅꯁꯨ ꯁꯣꯏꯗꯕ, ꯑꯩꯅꯁꯨ ꯂꯥꯟꯗꯕ꯫ ꯁꯦꯝꯗꯣꯛꯇꯨꯅ ꯍꯧꯔꯁꯦ, ꯃꯀꯣꯛꯇꯒꯤ ꯑꯃꯨꯛ ꯍꯟꯅ꯫ ꯑꯁꯣꯏꯕ ꯑꯃꯠꯇ ꯌꯥꯎꯗꯅ, ꯃꯇꯤꯛ ꯆꯥꯕ ꯅꯨꯡꯁꯤ ꯈꯨꯠꯂꯥꯏ ꯄꯥꯏꯔꯒ ꯊꯃꯣꯏ ꯍꯨꯕ ꯂꯥꯛꯑꯅꯤ꯫ ꯅꯪꯅ ꯐꯅ ꯉꯥꯛꯊꯣꯛꯅꯕ ꯍꯣꯠꯅꯔꯁꯨ ꯅꯝꯈꯥꯏꯔꯒ ꯆꯪꯂꯛꯀꯅꯤ꯫ ꯁꯦꯝ ꯁꯥꯔꯣ, ꯃꯥꯡꯖꯧꯅꯅ ꯂꯥꯟꯄꯥꯎ ꯆꯦꯜꯂꯤꯁꯤꯅꯤ꯫ ꯀꯩꯒꯨꯝꯕ ꯑꯩꯅ ꯃꯥꯏ ꯄꯥꯛꯄ ꯊꯣꯛꯂꯗꯤ, ꯑꯩꯅ ꯉꯝꯂꯒ ꯅꯪꯕꯨ ꯅꯨꯡꯁꯤ ꯂꯥꯟꯐꯥꯎ ꯑꯣꯏꯅ ꯄꯨꯒꯅꯤ꯫ ꯃꯗꯨꯗ ꯅꯪꯅ ꯉꯝꯂꯣꯏ ꯍꯥꯏꯔꯒ ꯆꯦꯟꯕ ꯌꯥꯔꯣꯏ꯫" ꯂꯝꯕꯥ ꯆꯥꯅ ꯃꯥꯌꯣꯛꯅꯗꯨꯅ ꯊꯦꯡꯅꯔꯒꯦ ꯈꯟꯅ ꯂꯦꯞꯅꯈ꯭ꯔꯦ꯫ ꯊꯧꯔꯥꯡꯂꯣ, ꯉꯥꯛꯆꯔꯣ, ꯅꯪꯅ ꯉꯝꯕ ꯆꯦꯟꯖꯔꯣ꯫ ꯇꯔꯦꯠ ꯇꯔꯥ ꯊꯣꯛꯅ ꯈꯜꯂꯒ ꯊꯥꯡꯖꯜꯂꯛꯄ ꯈꯣꯡꯊꯥꯡꯅꯤ꯫ ꯍꯟꯗꯣꯛꯄꯗꯤ ꯂꯩꯔꯔꯣꯏ꯫ ꯕꯥꯔꯇꯣꯟ ꯊꯥꯖꯈ꯭ꯔꯦ꯫ ꯑꯅꯝ ꯀꯟꯕ ꯀꯅꯥꯒꯤ ꯅꯤꯡꯉꯥꯏꯅ ꯅꯨꯡꯁꯤ ꯂꯥꯟꯕꯨ ꯉꯝꯒꯗꯧꯔꯤꯕ? ꯍꯣꯏ ꯃꯥꯏ ꯑꯃꯠꯇ ꯍꯥꯏꯔꯝꯗ ꯍꯦꯟꯊꯣꯏꯕꯤ ꯆꯦꯟꯊꯣꯛꯈ꯭ꯔꯦ꯫ ꯄꯥꯏꯈꯣꯝꯕꯁꯨ ꯂꯦꯞꯂꯒ ꯌꯦꯡꯂꯒ ꯂꯩꯍꯧꯏ꯫ ꯏꯟꯗꯁꯇ꯭ꯔꯤ ꯂꯩꯕꯗꯨꯒꯤ ꯁꯥꯏꯠ ꯑꯃꯗ ꯒꯦꯁ ꯔꯨꯝ ꯑꯣꯏꯔꯝꯕ ꯀꯥꯗꯣ ꯐꯖꯅ ꯁꯦꯡꯗꯣꯛꯂꯒ ꯂꯩꯔꯝꯃꯤ꯫ ꯃꯐꯝꯗꯨ ꯁꯦꯟꯅꯔꯤꯕ ꯃꯦꯅꯦꯖꯔꯁꯨ ꯑꯣꯏꯔꯤꯕ ꯑꯍꯜ ꯅꯨꯄꯥ ꯑꯗꯨꯅ ꯄꯥꯏꯈꯣꯝꯕꯕꯨ ꯃꯥꯒꯤ ꯀꯥ ꯇꯝꯅ ꯄꯨꯕꯤꯔꯛꯏ꯫ "ꯆꯪꯕꯤꯔꯛꯑꯣ, ꯆꯪꯕꯤꯔꯛꯑꯣ ꯁꯥꯔ꯫ ꯀꯥꯁꯦ ꯁꯥꯔꯒꯤ ꯉꯔꯥꯡ ꯑꯉꯥꯡꯁꯤꯡꯅ ꯐꯖꯅ ꯂꯣꯏꯁꯤꯟꯕꯤꯔꯝꯂꯕꯅꯤ꯫" ꯄꯥꯏꯈꯣꯝꯕ ꯅꯣꯛꯐꯦꯠ ꯇꯧꯅ, "ꯌꯥꯝ ꯅꯨꯡꯉꯥꯏꯖꯔꯦ ꯇꯥꯗ, ꯃꯇꯝ ꯈꯔꯗꯤ ꯑꯩꯁꯨ ꯁꯤꯗ ꯂꯩꯕ ꯇꯥꯔꯦ꯫" "ꯐꯅ ꯐꯔꯦ, ꯁꯥꯔꯕꯨ ꯆꯥꯛ ꯑꯃꯨꯛꯇ ꯀꯧꯖꯍꯧꯒꯦ ꯅꯤꯡꯉꯛꯏꯕꯁꯦ ꯀꯨꯏꯔꯕꯅꯤ꯫ ꯃꯇꯥꯡ ꯆꯥꯔꯤꯉꯩꯁꯤꯗ ꯍꯦꯛꯇ ꯀꯧꯖꯍꯧꯔꯒꯦ꯫ ꯀꯔꯤ ꯑꯦꯟꯁꯥꯡꯅ ꯈꯔ ꯍꯩꯅꯕꯤꯒꯦ?" "ꯑꯩꯒꯤꯗꯤ ꯏꯌꯥ ꯌꯥꯏꯌꯦ ꯇꯥꯗ꯫ ꯃꯩꯇꯩ ꯌꯦꯟ ꯍꯦꯛꯇ ꯇꯧꯔꯁꯦ꯫ ꯑꯩ ꯍꯧꯖꯤꯛ ꯆꯠꯂꯒ ꯂꯧꯖꯔꯨꯈꯤꯒꯦ, ꯀꯨꯏꯔꯣꯏ꯫" ꯄꯥꯏꯈꯣꯝꯕ ꯃꯥꯒꯤ ꯋꯥꯂꯦꯠꯇꯨ ꯐꯠ ꯁꯠꯇꯣꯛꯂꯒ, "ꯇꯥꯗ, ꯄꯩꯁꯥꯁꯦ ꯈꯔ ꯄꯥꯏꯕꯤꯈꯣ꯫" "ꯑꯦ, ꯑꯦ, ꯀꯔꯤꯒꯤ ꯄꯩꯁꯥꯅꯣ? ꯁꯥꯔꯕꯨ ꯑꯩꯅ ꯀꯧꯖꯒꯗꯕꯅꯤ꯫" ꯂꯥꯌꯨꯝꯕꯁꯨ ꯆꯪꯉꯛꯂꯒ, "ꯏꯕꯥꯏ, ꯄꯣꯠ ꯆꯩꯁꯤꯡꯁꯦ ꯁꯤꯅ ꯂꯣꯏꯔꯕꯣ?" "ꯂꯣꯏꯔꯦ꯫" ꯃꯦꯅꯦꯖꯔꯅ, "ꯁꯥꯔ ꯂꯣꯌꯨꯝꯕꯁꯨ ꯍꯣꯔꯦꯟ ꯈꯔ ꯊꯦꯡꯅ ꯆꯥꯛꯀ ꯆꯥꯔꯒ ꯍꯟꯕꯤꯔꯣ꯫" "ꯌꯥꯏꯅꯦ ꯇꯥꯗ, ꯆꯥꯕ ꯑꯣꯏꯔꯗꯤ ꯑꯩꯈꯣꯏꯗꯤ ꯑꯗꯨꯝ ꯔꯦꯗꯤꯅꯤ꯫ ꯀꯩ ꯃꯊꯦꯜ ꯇꯧꯁꯦ ꯍꯥꯏꯅꯣ? ꯏ ꯊꯥꯡꯕ ꯑꯃ ꯑꯣꯏꯍꯟꯕꯗꯗꯤ ꯐꯠꯇ꯭ꯔꯣ?" ꯃꯦꯅꯦꯖꯔ ꯅꯣꯛꯂꯒ, "ꯍꯣꯏ ꯁꯥꯔ, ꯑꯩ ꯍꯧꯖꯤꯛꯃꯛ ꯂꯧꯕ ꯆꯠꯆꯔꯨꯔꯒꯦ꯫" ꯂꯣꯌꯨꯝꯕꯅ, "ꯑꯩꯁꯨ ꯌꯥꯎꯒꯦ, ꯆꯠꯃꯤꯟꯅꯔꯁꯤ꯫ ꯏꯕꯥꯏ, ꯁꯦ, ꯅꯪ ꯕꯦꯒꯁꯦ ꯂꯧꯖꯍꯧꯔꯣ꯫" ꯁꯤ ꯍꯥꯏꯗꯨꯅ ꯄꯥꯏꯈꯣꯝꯕꯒꯤ ꯕꯦꯒꯇꯨ ꯂꯪꯁꯤꯜꯂꯝꯃꯒ ꯃꯦꯅꯦꯖꯔꯗꯨꯒ ꯊꯣꯛꯃꯤꯟꯅꯈ꯭ꯔꯦ꯫ "ꯃꯁꯤ ꯑꯆꯣꯞꯄꯁꯤꯗꯤ꯫" ꯄꯥꯏꯈꯣꯝꯕ ꯀꯥꯒꯤ ꯑꯀꯣꯏꯕꯗꯣ ꯌꯦꯡꯂꯛꯏ꯫ ꯏꯆꯥꯎ ꯆꯥꯎꯕ ꯀꯥꯗꯤ ꯅꯠꯇꯦ, ꯑꯗꯨꯕꯨ ꯃꯤ ꯑꯃꯅ ꯂꯩꯕꯒꯤꯗꯤ ꯄꯪꯆꯥꯎ ꯆꯥꯎꯗꯅ ꯆꯞ ꯆꯥꯔꯕꯅꯤ꯫ "ꯂꯥꯜꯂꯦ ꯍꯥꯏꯔꯝꯗꯕ, ꯑꯩꯕꯨ ꯍꯥꯏꯖꯍꯟꯕ, ꯏꯁꯥꯅ ꯇꯧꯔꯛꯀꯅꯤ ꯈꯜꯂꯨꯗꯕ ꯊꯕꯛ ꯃꯌꯥꯝ ꯑꯃꯁꯨ ꯇꯧꯍꯟꯕ, ꯃꯥꯏ ꯍꯥꯛꯇꯛꯇ ꯑꯩꯁꯦ ꯄꯨꯡꯑꯣꯟ ꯑꯣꯜꯂꯕꯅꯤ꯫ ꯅꯪꯅ ꯑꯅꯝ ꯀꯟꯕꯅ ꯉꯝꯕ ꯌꯥꯕ꯭ꯔꯥ? ꯑꯩꯁꯨ ꯄꯥꯏꯈꯣꯝꯕꯅꯤ꯫ ꯌꯦꯡꯅ ꯇꯥꯔꯦꯗꯅ, ꯆꯥꯡꯌꯦꯡꯁꯤꯗ ꯀꯅꯥꯅ ꯉꯝꯒꯦꯗꯣ꯫" ꯃꯤꯜꯗꯒꯤ ꯆꯦꯡ ꯕꯣꯔꯥꯗꯨꯃ ꯁꯥꯏꯀꯜ ꯃꯃꯥꯡꯗ ꯍꯥꯞꯀꯠꯈ꯭ꯔꯦ꯫ ꯏꯕꯦꯁꯅꯥꯅ, "ꯍꯥꯏ, ꯁꯥꯅꯧ, ꯅꯪꯒꯤ ꯄꯩꯁꯥꯗꯣ ꯀꯌꯥ ꯇꯥꯔꯦꯕ?" ꯆꯦꯡ ꯇꯛꯂꯝꯕꯗꯒꯤ ꯊꯣꯔꯛꯂꯒ, "ꯂꯨꯄꯥ 30 ꯍꯥꯏꯕꯅꯦ, ꯏꯇꯩꯃ꯫" "ꯁꯦ, ꯁꯦ, ꯂꯧꯍꯧꯔꯣꯁꯦ꯫" ꯁꯤ ꯍꯥꯏꯔꯒ ꯄꯩꯁꯥꯗꯨ ꯂꯧꯊꯣꯛꯂꯒ ꯄꯤꯒꯦ ꯍꯣꯠꯅꯔꯤꯉꯩ, ꯁꯥꯏꯀꯜꯗꯨ ꯃꯈꯣꯡ ꯅꯥꯟꯊꯣꯛꯂꯒ ꯅꯥꯀꯜ ꯑꯃꯗ ꯇꯨꯊꯒꯦ ꯇꯧꯏ꯫ ꯏꯕꯦꯁꯅꯥꯗꯣ ꯑꯐꯤꯡ ꯑꯐꯥꯏ ꯇꯧꯕꯗ ꯉꯥꯛꯄ ꯅꯪꯍꯧꯗ꯭ꯔꯦ꯫ ꯀꯗꯣꯝꯗꯩꯅꯣ ꯈꯪꯍꯧꯗꯦ, ꯄꯥꯏꯈꯣꯝꯕ ꯁꯠ ꯆꯪꯁꯤꯜꯂꯒ ꯁꯥꯏꯀꯜꯗꯨ ꯉꯥꯛꯈ꯭ꯔꯦ꯫ "ꯏꯁ, ꯇꯨꯕꯨ ꯇꯨꯔꯝꯅꯤꯗ꯫" "ꯏꯃꯥ, ꯑꯩ ꯏꯜꯂꯛꯑꯒꯦ꯫" ꯃꯤꯟ ꯇꯛꯄ ꯅꯨꯄꯥꯗꯨꯅ, "ꯏꯇꯩꯃꯒꯤ ꯏꯆꯥꯅꯨꯄꯥ ꯑꯃ ꯂꯩꯕꯗꯨꯔꯣ?" "ꯅꯠꯇꯦ, ꯅꯠꯇꯦ, ꯏꯌꯥ ꯅꯨꯄꯥꯅꯤ꯫ ꯅꯪꯒꯤ ꯄꯩꯁꯥꯁꯦ ꯂꯧꯔꯣ꯫" ꯄꯩꯁꯥ ꯄꯤꯊꯣꯛꯂꯝꯂꯒ ꯂꯥꯛꯃꯤꯟꯅꯩ꯫ ꯂꯝꯕꯤꯗ ꯇꯨꯃꯤꯟ ꯇꯨꯃꯤꯟ ꯆꯠꯅꯩ꯫ ꯄꯥꯏꯈꯣꯝꯕꯅ ꯋꯥ ꯍꯦꯛ ꯍꯧꯗꯣꯛꯄꯁꯨ ꯈꯧꯇꯛ ꯆꯥꯔꯒ ꯂꯩꯔꯦ꯫ "ꯅꯪꯗꯤ ꯁꯤꯗ ꯀꯌꯥꯝ ꯀꯨꯏꯅꯗꯤ ꯂꯩꯈꯤꯗꯣꯔꯤ?" "ꯃꯇꯝ ꯈꯔꯗꯤ ꯂꯩꯈꯤꯅꯤ꯫ ꯁꯤꯗ ꯂꯣꯏꯁꯤꯟꯒꯗꯕ ꯊꯕꯛ ꯈꯔꯁꯨ ꯋꯥꯠꯂꯤꯕ꯫ ꯑꯗꯣ ꯑꯗꯨ ꯂꯣꯏ ꯂꯣꯏꯁꯤꯜꯂꯝꯃꯒ ꯍꯜꯂꯒꯦ꯫" "ꯐꯔꯦ, ꯐꯔꯦ꯫" ꯑꯃꯨꯛ ꯇꯨꯃꯤꯟ ꯇꯨꯃꯤꯟ ꯂꯩꯅꯩ꯫ "ꯑꯩꯅ ꯁꯤꯗ ꯂꯩꯕꯗ ꯏꯃꯥ ꯍꯣꯏꯗ ꯌꯥꯝ ꯀꯥꯏꯒꯗꯕ ꯑꯣꯏꯔꯗꯤ?" "ꯏꯌꯥꯅ ꯂꯩꯕꯕꯨ ꯑꯀꯥꯏꯕ ꯀꯩꯁꯨ ꯂꯩꯇꯦꯗ꯫ ꯅꯪꯅ ꯂꯩꯅꯤꯡꯕ ꯃꯇꯝ ꯐꯥꯎ ꯂꯩꯌꯨ꯫ ꯊꯕꯛ ꯁꯣꯏꯍꯟꯕ ꯌꯥꯕ ꯅꯠꯇꯦꯀꯣ꯫" "ꯏꯃꯥ, ꯀꯀꯥ ꯍꯣꯏ, ꯏꯕꯥꯏ ꯍꯣꯏ ꯃꯌꯥꯝꯗꯤ ꯍꯧꯖꯤꯛꯐꯥꯎ ꯁꯥꯎꯕ ꯐꯅꯗ꯭ꯔꯤꯕ꯭ꯔꯥ?" "ꯀꯔꯤꯒꯤ ꯁꯥꯎꯒꯗꯧꯔꯤꯕꯅꯣ? ꯏꯃꯥ ꯍꯣꯏꯅ ꯅꯪꯉꯣꯟꯗ ꯁꯥꯎꯕ ꯋꯥꯔꯧꯕ ꯀꯩꯁꯨ ꯂꯩꯇꯦ꯫ ꯉꯥꯏꯍꯥꯛꯀꯤ ꯐꯤꯕꯝꯗꯨꯅ ꯉꯥꯡꯊꯣꯛꯈꯤꯕ ꯉꯥꯛꯇꯅꯤ꯫ ꯅꯪꯅ ꯁꯤꯗ ꯂꯩꯕ ꯂꯥꯛꯂꯤꯕꯒꯤ ꯃꯔꯝꯁꯨ ꯏꯃꯥ ꯆꯞ ꯆꯥꯅ ꯈꯪꯉꯤꯅꯦ꯫ ꯇꯛꯄꯕꯨ ꯀꯜꯂꯗꯤ ꯅꯨꯡꯁꯨ ꯇꯨꯝꯕꯅꯤ꯫ ꯏꯌꯥꯅ ꯉꯝꯕ ꯁꯛꯆꯧ, ꯏꯃꯥꯅ ꯕꯣꯔ ꯄꯤꯔꯤꯕꯁꯤꯅꯤ꯫" ꯄꯥꯏꯈꯣꯝꯕ ꯃꯃꯣꯟ ꯅꯣꯛꯂꯒ ꯃꯃꯥꯏ ꯂꯨꯛꯊꯈ꯭ꯔꯦ꯫ "ꯑꯩꯁꯨ ꯑꯩꯒꯤ ꯏꯆꯥꯒꯤ ꯃꯄꯨꯛꯅꯤꯡ ꯐꯖꯅ ꯈꯪꯉꯤ꯫ ꯑꯃꯁꯤꯁꯨꯅꯦ ꯆꯠꯅꯤꯡꯕꯅ ꯂꯣꯏꯔꯝꯃꯗ ꯄꯣꯠꯅꯤꯗ꯫ ꯊꯦꯝꯕ ꯑꯃ ꯌꯥꯎꯗ꯭ꯔꯒꯗꯤ ꯈꯟꯅ ꯃꯨꯛꯇꯅ ꯂꯩꯔꯤꯕꯅꯤ ꯑꯁꯦ꯫" ꯑꯅꯤꯗꯨ ꯋꯥꯔꯤ ꯁꯥꯟꯅ ꯁꯥꯟꯅ ꯊꯣꯡꯒꯥꯜ ꯌꯧꯁꯤꯜꯂꯛꯂꯦ꯫ "ꯏꯃꯥ, ꯆꯦꯡꯁꯦ ꯑꯩ ꯊꯥꯡꯖꯤꯟꯕꯤꯔꯝꯃꯒꯦ꯫" "ꯍꯥꯏ, ꯌꯥꯔꯅꯤꯅꯦ ꯅꯪꯕꯣ꯫ ꯁꯤ ꯌꯧꯔꯁꯤꯕꯨ ꯃꯐꯝ ꯆꯥꯅ ꯊꯥꯡꯖꯤꯟꯕꯤꯔꯝꯃꯒꯦ꯫" ꯉꯥꯡꯅ ꯉꯥꯡꯅ ꯁꯥꯏꯀꯜꯗꯨ ꯃꯅꯨꯡ ꯏꯟꯁꯤꯟꯈ꯭ꯔꯦ꯫ ꯍꯦꯟꯊꯣꯏꯕꯤ ꯏꯃꯨꯡꯗꯩ ꯊꯣꯔꯛꯂꯒ, "ꯏꯃꯥ, ꯗꯨꯀꯥꯟ..." ꯋꯥ ꯉꯥꯡꯂꯝꯕꯒ ꯆꯞ ꯂꯦꯞꯈ꯭ꯔꯦ꯫ ꯄꯥꯏꯈꯣꯝꯕ ꯅꯣꯛꯐꯦꯠ ꯇꯧꯁꯤꯜꯂꯛꯏ꯫ "ꯆꯦꯡꯁꯦ ꯀꯥꯏ ꯊꯝꯃꯝꯃꯣ ꯍꯥꯏꯅꯣ?" ꯍꯦꯟꯊꯣꯏꯕꯤ ꯉꯥꯡꯉꯤꯕꯒꯗꯣ ꯇꯥꯁꯤꯟꯅꯗꯦ꯫ "ꯏꯃꯥ, ꯏꯃꯥꯎ!" ꯏꯕꯦꯁꯅꯥ ꯆꯪꯉꯛ ꯆꯪꯉꯛꯅ, "ꯂꯥꯛꯑꯦ, ꯂꯥꯛꯑꯦ, ꯏꯃꯥ ꯍꯜꯂꯛꯑꯦ, ꯏꯃꯥ ꯍꯜꯂꯛꯑꯦ꯫ ꯀꯩ ꯇꯧꯔꯦ?" ꯄꯥꯏꯈꯣꯝꯕꯅ, "ꯏꯃꯥ, ꯆꯦꯡꯁꯦ ꯀꯥꯏ ꯊꯝꯃꯝꯒꯗꯕꯅꯣ?" "ꯑꯋꯥꯡ ꯁꯪꯒꯣꯏꯁꯤꯗ ꯍꯦꯛꯇ ꯊꯥꯡꯖꯤꯜꯂꯝꯃꯣ ꯏꯕꯨꯡꯉꯣ꯫" ꯄꯥꯏꯈꯣꯝꯕ ꯍꯣꯏ ꯍꯥꯏꯗꯨꯅ ꯁꯥꯏꯀꯜꯗꯨꯗꯒꯤ ꯆꯦꯡ ꯕꯣꯔꯥꯗꯨ ꯂꯧꯊꯔꯒ ꯊꯝꯈ꯭ꯔꯦ꯫ "ꯑꯇꯩ ꯑꯇꯩ ꯀꯩ ꯀꯩ ꯊꯕꯛꯇꯤ ꯂꯩꯔꯤꯒꯦ ꯑꯩꯅ ꯄꯥꯡꯁꯤꯜꯂꯝꯕ ꯌꯥꯕ?" "ꯌꯥꯔꯦꯗ, ꯌꯥꯔꯦꯗ꯫" ꯇꯥꯟꯖꯥꯗꯨꯗ ꯅꯥꯎꯕꯁꯨ ꯁ꯭ꯀꯨꯜ ꯍꯜꯂꯛꯂꯒ ꯊꯣꯡꯒꯥꯜꯗ ꯆꯪꯂꯛꯏ꯫ "ꯑꯦ, ꯏꯕꯥꯏ, ꯂꯥꯛꯑꯝꯃꯤꯔꯣ?" "ꯂꯥꯛꯑꯝꯃꯤꯅꯦ꯫ ꯁ꯭ꯀꯨꯜ ꯍꯜꯂꯛꯇ ꯉꯥꯏꯔꯣ? ꯀꯩꯅꯣ ꯊꯦꯡꯉꯤꯅꯦ? ꯅꯣꯏ ꯁ꯭ꯀꯨꯜꯗꯨꯕꯨ ꯄꯨꯡ ꯀꯌꯥꯗ ꯁꯨꯇꯤ ꯊꯥꯒꯦ?" "ꯁ꯭ꯀꯨꯜꯗꯤ ꯉꯁꯥꯏꯅ ꯁꯨꯇꯤ ꯊꯥꯔꯦꯗ, ꯈꯣꯡꯅ ꯍꯜꯂꯛꯄꯒꯤ ꯊꯦꯡꯕ꯫" "ꯏꯀꯥꯎꯕꯨ ꯀꯥꯎꯏꯅꯦ, ꯅꯐꯤ ꯍꯣꯡꯗꯣꯔꯛꯑꯣ ꯆꯠꯂꯣ꯫ ꯑꯩꯒꯅꯦ ꯁꯥꯏꯀꯜꯗꯣ ꯆꯠꯂ ꯂꯩꯔꯨꯔꯁꯤ꯫" "ꯑꯍꯣꯏꯕꯤꯔꯣ ꯏꯕꯥꯏ, ꯑꯩ ꯐꯤ ꯁꯠ ꯍꯣꯡꯗꯣꯛꯈꯤꯒꯦ꯫" ꯍꯦꯟꯊꯣꯏꯕꯤꯅ, "ꯑꯇꯣꯝꯕ, ꯅꯐꯤ ꯍꯣꯡꯗꯣꯛꯑꯒ ꯂꯥꯏꯔꯤꯛ ꯂꯥꯏꯁꯨ ꯄꯥꯅꯕ ꯇꯧꯔꯨꯆꯣ꯫" ꯄꯥꯏꯈꯣꯝꯕꯅ, "ꯁ꯭ꯀꯨꯜ ꯍꯜꯂꯛꯇ ꯉꯥꯏꯔꯤ ꯑꯉꯥꯡꯁꯦ ꯋꯥꯔꯝꯃꯅꯤꯒ ꯈꯪꯗꯦ꯫ ꯂꯥꯏꯔꯤꯛ ꯄꯥꯔꯨꯆꯣꯌꯦ, ꯅꯆꯦꯁꯦ ꯉꯥꯎꯔꯦ꯫ ꯑꯩꯅ ꯍꯥꯏꯁꯦ ꯇꯥꯕ꯭ꯔꯥ?" "ꯇꯥꯁꯤꯟꯅꯔꯨꯅꯨ, ꯅꯆꯦꯗꯧꯅꯅꯦ ꯅꯅꯥ ꯀꯟꯕ ꯇꯝꯃꯨ꯫" ꯅꯥꯎꯕꯅ, "ꯏꯁ, ꯏꯕꯥꯏ, ꯏꯆꯦ ꯅꯕꯥꯅꯤ ꯆꯪ ꯉꯥꯡꯂꯛꯑꯗꯤ ꯀꯔꯝꯕ ꯇꯥꯎ ꯍꯥꯏꯕꯅꯣ?" ꯏꯕꯦꯁꯅꯥꯅ, "ꯑꯇꯣꯝꯕ, ꯆꯠꯂꯣ, ꯆꯠꯂꯣ, ꯅꯐꯤ ꯍꯣꯡꯂꯨꯔꯣ꯫ ꯆꯠꯄ ꯆꯠꯇꯕꯗꯨꯅ ꯀꯣꯟꯅ ꯈꯟꯅꯔꯁꯤ꯫" ꯅꯥꯎꯕ ꯍꯦꯛ ꯆꯪꯈꯤꯕꯒ ꯄꯥꯏꯈꯣꯝꯕꯅ, "ꯏꯃꯥ, ꯑꯩꯁꯨ ꯑꯥꯗꯩ ꯒꯥꯔꯤ ꯂꯧꯔꯨꯈꯤꯒꯦ, ꯅꯥꯎꯕꯗꯣ ꯂꯣꯏꯔꯒ ꯈꯔ ꯊꯣꯛꯍꯟꯕꯤꯔꯣ꯫" "ꯍꯣꯏ, ꯍꯣꯏ꯫" ꯄꯥꯏꯈꯣꯝꯕ ꯍꯦꯛ ꯆꯠꯈꯤꯕꯒ ꯍꯦꯟꯊꯣꯏꯕꯤ ꯃꯃꯥꯗ ꯏꯁꯧ ꯂꯥꯡꯉꯛꯏ꯫ "ꯀꯩꯅꯣ ꯏꯃꯥꯅ ꯍꯣꯏ ꯍꯣꯏ ꯌꯥꯊꯣꯛꯈ꯭ꯔꯤꯗꯨꯅ? ꯆꯦꯡꯁꯤꯅ ꯀꯩꯗꯧ ꯊꯤꯜꯍꯜꯂꯛꯏꯕ? ꯉꯁꯥꯏ ꯑꯩꯅ ꯆꯠꯀꯦ ꯍꯥꯏ ꯀꯥꯟꯗꯅ ꯌꯥꯅꯤꯅ ꯍꯥꯏꯈꯤꯗꯥꯏꯅꯦ?" "ꯍꯣ, ꯃꯤꯜ ꯇꯛꯐꯝꯗ ꯏꯕꯨꯡꯉꯣꯒ ꯍꯦꯛ ꯊꯦꯡꯅꯔꯦ꯫ ꯃꯥꯅ ꯏꯜꯂꯒꯦ ꯍꯥꯏꯅ ꯅꯝꯗꯅ ꯏꯟꯈ꯭ꯔꯦ꯫ ꯃꯗꯨꯗꯕꯨ ꯑꯩꯅ ꯃꯨꯜꯂꯨ ꯌꯥꯕ꯭ꯔꯥꯗꯣ?" "ꯏꯃꯥ, ꯃꯥ ꯁꯤꯗ ꯀꯌꯥꯝ ꯀꯨꯏ ꯂꯩꯈꯤꯗꯣꯏꯅꯣ? ꯏꯃꯥꯅ ꯍꯥꯏꯔꯒ ꯍꯟꯈꯤꯅꯕꯅ ꯈꯔ ꯑꯝꯇ ꯍꯥꯏꯈꯣꯕ꯫" "ꯀꯔꯤꯕꯨ ꯍꯥꯏꯔꯨꯗꯧꯔꯤꯒꯦ? ꯃꯤ ꯃꯁꯥꯒꯤ ꯂꯝ ꯏꯪꯈꯣꯜꯁꯤꯗ ꯂꯩꯕ ꯂꯥꯛꯆꯕꯅꯤ꯫ ꯑꯩꯈꯣꯏꯅ ꯀꯃꯥꯏꯅ ꯇꯥꯜꯂꯨꯅꯤ?" "ꯑꯁ, ꯇꯥꯟ ꯆꯥꯗꯅ ꯏꯃꯥꯁꯨ ꯌꯥꯝ ꯀꯟꯈꯠꯆꯅꯤꯡꯕꯗꯣ꯫" "ꯍꯩꯃꯥ, ꯀꯔꯤꯗ ꯀꯟꯈꯠꯂꯒꯦꯅꯦ ꯑꯩꯕꯣ? ꯅꯪꯁꯨ ꯈꯜꯂꯨ, ꯀꯔꯝꯅ ꯆꯠꯂꯣ ꯍꯥꯏꯗꯧꯔꯤ? ꯃꯤꯅ ꯃꯊꯧ ꯂꯩꯕ꯭ꯔꯣꯅ ꯍꯥꯏꯔꯛꯂꯗꯤ ꯏꯆꯣꯞ ꯆꯣꯞꯅꯗꯅ ꯇꯣꯛꯅꯔꯅꯤ꯫" ꯅꯥꯎꯕꯁꯨ ꯏꯃꯨꯡꯗ ꯆꯪꯈ꯭ꯔꯒ ꯆꯔꯥ ꯋꯥꯟꯕꯈꯩ ꯃꯄꯤ ꯍꯣꯡꯂꯒ ꯆꯦꯟꯊꯣꯔꯛꯏ꯫ "ꯏꯃꯥ, ꯏꯕꯥꯏ ꯆꯠꯈ꯭ꯔꯕꯣ?" "ꯅꯕꯥꯏꯗꯣ ꯒꯥꯔꯤ ꯂꯧꯔꯨꯅꯤ ꯍꯥꯏꯅ ꯆꯠꯈꯤꯕꯅꯤ꯫" "ꯑꯇꯣꯝꯕ, ꯆꯠꯄ ꯌꯥꯔꯣꯏ, ꯏꯃꯨꯡ ꯆꯪꯉꯨ꯫" "ꯀꯩꯅꯣ ꯏꯆꯦ, ꯅꯋꯥ ꯄꯩꯁꯥ ꯂꯣꯏꯅꯤꯅ ꯂꯤꯈꯠꯂꯛꯏꯔꯣ? ꯀꯩꯁꯨ ꯑꯍꯦꯟꯕ ꯂꯩꯕꯤꯌꯨ ꯍꯥꯏꯔꯣꯏꯌꯦ꯫" "ꯃꯁꯤ ꯑꯉꯥꯡꯁꯤ ꯌꯦꯡꯉꯨꯅꯦ, ꯃꯤꯅ ꯍꯥꯏꯁꯦ ꯇꯥꯗꯦꯕ꯫ ꯑꯩ ꯁꯥꯎꯔꯛꯇ꯭ꯔꯤꯉꯩꯗꯅꯦ ꯄ꯭ꯔꯞ ꯄ꯭ꯔꯞ ꯆꯪꯉꯨ꯫" ꯅꯥꯎꯕ ꯃꯃꯥꯗ ꯑꯣꯟꯁꯤꯜꯂꯒ, "ꯏꯃꯥ, ꯑꯩꯈꯣꯏ ꯆꯦꯁꯦ ꯑꯝꯇ ꯍꯥꯏꯌꯨꯗ꯫" "ꯌꯥꯔꯦ, ꯌꯥꯔꯦ, ꯉꯥꯏꯍꯥꯛ ꯆꯠꯊꯣꯛꯎꯔꯣ ꯆꯠꯂꯣ꯫ ꯄꯪꯀꯨꯏ ꯃꯀꯨꯏꯔꯛꯀꯅꯨꯀꯣ꯫" ꯅꯥꯎꯕ ꯍꯔꯥꯎꯅ, "ꯍꯣꯏ ꯏꯃꯥ," ꯍꯥꯏꯔꯝꯂꯒ ꯆꯦꯟꯊꯣꯛꯈ꯭ꯔꯦ꯫ ꯍꯦꯟꯊꯣꯏꯕꯤ ꯈꯣꯟꯖꯦꯜꯗꯨ ꯈꯤꯇꯪ ꯀꯜꯂꯞꯅ, "ꯏꯃꯥ, ꯂꯥꯎꯗꯅ ꯑꯃꯨꯛ ꯂꯩꯇ꯭ꯔꯁꯨꯅꯦ, ꯆꯦꯡꯁꯤ ꯑꯗꯨꯝ ꯈꯩꯅꯕ ꯇꯧꯔꯨꯔꯣ ꯆꯠꯂꯣ꯫ ꯅꯌꯥ ꯅꯨꯄꯥ ꯌꯥꯝ ꯅꯤꯡꯕ꯭ꯔꯕꯨ ꯂꯩꯔꯨꯔꯣ ꯆꯠꯂꯣ, ꯅꯌꯥ ꯅꯨꯄꯥꯗꯨꯒ ꯑꯣꯏꯅ꯫" ꯁꯤ ꯍꯥꯏꯔꯝꯂꯒ ꯁꯧ ꯁꯧ ꯂꯥꯎꯅ ꯏꯃꯨꯡ ꯆꯪꯈ꯭ꯔꯦ꯫ ꯈꯔ ꯁꯥꯎꯅ ꯈꯔ ꯃꯨꯛꯅ ꯅꯣꯡꯃ ꯅꯤꯅꯤꯗꯤ ꯍꯧꯖꯤꯟꯈ꯭ꯔꯦ꯫ ꯑꯃꯔꯣꯝꯗꯅ ꯈꯥꯒꯦꯝꯕꯅ ꯅꯧꯅ ꯍꯣꯡꯗꯣꯛꯄ ꯑꯣꯐꯤꯁꯇꯨꯗꯅꯤ꯫ ꯑꯅꯧꯕ ꯑꯦꯝꯄ꯭ꯂꯣꯌꯤ ꯂꯧꯅꯕꯒꯤꯗꯃꯛ ꯏꯟꯇꯔꯚ꯭ꯌꯨ ꯂꯧꯕ ꯂꯣꯏꯔꯛꯄꯗꯅꯤ꯫ ꯑꯌꯤꯡꯕꯤꯅ, "May I come in, sir?" ꯈꯥꯒꯦꯝꯕꯅ, "Yes, come in." ꯑꯌꯤꯡꯕꯤ ꯃꯅꯨꯡ ꯆꯪꯂꯛꯏ꯫ "ꯁꯥꯔ, ꯄꯥꯏꯈꯣꯝꯕꯒ ꯄꯥꯎ ꯐꯥꯎꯅꯕ ꯉꯝꯗ꯭ꯔꯦ꯫" ꯈꯥꯒꯦꯝꯕ ꯃꯃꯥꯏ ꯅꯣꯟꯈꯠꯂꯛꯂꯒ, "ꯃꯥꯏ ꯁꯦꯀ꯭ꯔꯦꯇꯔꯤꯗ ꯑꯦꯄꯣꯏꯟꯠꯃꯦꯟꯠꯒꯤ ꯏꯟꯐꯣꯔꯝ ꯇꯧꯈ꯭ꯔꯕꯣ?" "ꯇꯧꯈ꯭ꯔꯦ, ꯃꯦꯜꯗꯁꯨ ꯊꯥꯈ꯭ꯔꯦ, ꯀꯩꯝꯇ ꯔꯤꯄ꯭ꯂꯥꯏ ꯂꯥꯛꯇꯦ꯫" "ꯔꯦꯁꯄꯣꯟꯁ ꯑꯝꯇ ꯄꯤꯔꯛꯇ꯭ꯔꯗꯤ ꯀꯃꯥꯏ ꯇꯧꯅꯤ? ꯁꯦꯜꯁ ꯑꯣꯄꯅꯤꯡ ꯍꯧꯒꯗꯕꯁꯨ ꯀꯨꯏꯗ꯭ꯔꯦ꯫ ꯅꯪ ꯄꯥꯎ ꯑꯃ ꯇꯥꯗ꯭ꯔꯤꯕꯣ?" "ꯀꯩ ꯄꯥꯎ?" "ꯁꯥꯔ ꯄꯥꯏꯈꯣꯝꯕ ꯑꯣꯐꯤꯁ ꯂꯥꯛꯇꯕ ꯅꯨꯃꯤꯠ ꯅꯤꯅꯤ ꯍꯨꯝꯅꯤ ꯁꯨꯔꯦ ꯍꯥꯏꯁꯦ꯫ ꯉꯁꯥꯏꯗ ꯐꯪꯕ ꯄꯥꯎ ꯑꯃꯅ ꯃꯥꯒꯤ ꯑꯣꯐꯤꯁ ꯃꯇꯝ ꯈꯔꯒꯤ ꯍꯣꯡꯉꯦ ꯍꯥꯏꯕ ꯇꯥꯏ꯫ ꯃꯐꯝꯅ ꯀꯥꯏꯗ? ꯍꯦꯟꯊꯣꯏꯕꯤꯍꯣꯏꯒꯤ ꯃꯅꯥꯛꯀꯤ ꯍꯦꯟꯂꯨꯝ ꯑꯦꯟ ꯍꯦꯟꯗꯤꯀ꯭ꯔꯥꯐ ꯏꯟꯗꯁꯇ꯭ꯔꯤ ꯂꯩꯕꯗꯨꯗ꯫ ꯑꯩ ꯆꯠꯂ ꯎꯅꯧꯔꯒꯦ꯫ ꯃꯣꯏ ꯃꯑꯣꯡꯗꯣ ꯏꯆꯤꯡ ꯆꯤꯡꯅꯩꯗ꯫ ꯍꯦꯟꯊꯣꯏꯕꯤꯁꯨ ꯃꯌꯨꯝ ꯍꯟꯈ꯭ꯔꯦ ꯍꯥꯏꯅ ꯍꯥꯏꯅꯍꯧꯋꯦ꯫ ꯑꯗꯨꯒ ꯀꯩꯒꯤ ꯁꯥꯔꯅ ꯍꯦꯟꯊꯣꯏꯕꯤꯍꯣꯏꯗꯗꯤ ꯂꯩꯇꯗꯅ ꯏꯟꯗꯁꯇ꯭ꯔꯤꯗ ꯂꯩꯕꯩ ꯃꯔꯝ? ꯃꯗꯨ ꯃꯤꯒꯤ ꯏꯃꯨꯡꯒꯤ ꯑꯣꯏꯕ ꯐꯦꯃꯤꯂꯤ ꯃꯦꯇꯔꯅꯤ꯫ ꯑꯩꯈꯣꯏꯅ ꯄꯨꯡꯌꯥꯎ ꯌꯥꯎꯁꯜꯂꯨꯕ ꯅꯥꯇꯩ ꯆꯥꯔꯣꯏ꯫ ꯀꯩꯅꯣ, ꯑꯁꯨꯛ ꯌꯥꯝ ꯆꯥꯎꯕ ꯇꯥꯟꯖꯥ ꯑꯃ ꯐꯪꯂꯁꯤꯗ ꯏꯔꯥꯏ ꯂꯥꯏꯅ ꯅꯥꯟꯊꯣꯛꯍꯟꯈꯤꯗ꯭ꯔꯣ? ꯑꯌꯤꯡꯕꯤ, ꯑꯩꯅ ꯃꯃꯥꯡꯗꯁꯨ ꯅꯪꯉꯣꯟꯗ ꯍꯟꯖꯤꯟ ꯍꯟꯖꯤꯟ ꯍꯥꯏꯈ꯭ꯔꯕꯅꯤ, ꯃꯤꯒꯤ ꯏꯃꯨꯡ ꯃꯅꯨꯡ ꯊꯨꯒꯥꯏꯅꯕ ꯍꯣꯠꯅꯔꯝꯃꯗꯤ ꯑꯐꯕ ꯑꯣꯏꯔꯣꯏꯅ꯫ ꯀꯩꯅꯣ, ꯅꯪꯕꯨ ꯍꯦꯟꯊꯣꯏꯕꯤ ꯌꯥꯝ ꯅꯨꯡꯁꯤꯈꯤꯗꯥꯏꯅꯦ? ꯍꯧꯖꯤꯛꯅ ꯀꯩꯗꯧꯔꯕ? ꯑꯩꯒꯤ ꯑꯣꯏꯕ ꯌꯥꯔꯣꯏꯗꯕ ꯃꯄꯨ ꯄꯥꯟꯈ꯭ꯔꯕ ꯃꯤꯁꯛꯇꯨꯗ ꯃꯤꯇꯥꯔꯨꯒꯗꯕ ꯃꯤꯗꯣ ꯑꯩ ꯅꯠꯇꯦ꯫ ꯁꯤ ꯍꯥꯏꯔꯝꯂꯒ ꯍꯧꯒꯠꯂꯒ ꯀꯦꯕꯤꯟꯗꯨꯗꯒꯤ ꯊꯣꯛꯈ꯭ꯔꯦ꯫ ꯑꯌꯤꯡꯕꯤ ꯃꯨꯔꯨꯝ ꯃꯨꯔꯨꯝ ꯁꯣꯜꯂꯤ꯫ ꯅꯪꯅ ꯐꯅ ꯂꯩꯊꯣꯛꯅꯕ ꯍꯣꯠꯅꯔꯁꯨ ꯍꯦꯟꯊꯣꯏꯕꯤꯕꯨ ꯍꯧꯖꯤꯛꯁꯨ ꯅꯨꯡꯁꯤꯗꯦ ꯍꯥꯏꯕꯗꯤ ꯌꯥꯔꯣꯏ꯫ ꯑꯩꯁꯨ ꯑꯩꯒꯤ ꯑꯄꯥꯝꯕꯁꯦ ꯐꯪꯅꯕ ꯅꯪꯕꯨ ꯁꯤꯖꯤꯟꯅꯕ ꯇꯥꯕꯅꯤ꯫ ꯀꯔꯥꯝ ꯆꯥꯎꯕ ꯃꯇꯧ ꯎꯠꯂꯒ ꯃꯥꯒꯤ ꯑꯣꯏꯍꯧꯗ ꯌꯥꯗꯦ ꯋꯥꯈꯜꯗ ꯑꯆꯧꯕ ꯊꯧꯔꯥꯡ ꯑꯃꯗꯤ ꯁꯤꯟꯕ ꯍꯧꯈ꯭ꯔꯦ꯫ ꯑꯁꯣꯝꯗꯅ ꯒꯥꯔꯤ ꯊꯧꯗꯨꯅ ꯂꯥꯛ ꯍꯜꯂꯛꯄꯒꯤ ꯂꯝꯕꯤꯗꯅꯤ꯫ ꯂꯥꯎꯗ ꯁ꯭ꯄꯤꯀꯔ ꯊꯥꯔꯒ ꯀꯣꯜ ꯑꯃꯒꯁꯨ ꯋꯥꯔꯤ ꯀꯟꯅ ꯁꯥꯟꯅꯩ꯫ ꯍꯣꯏ, ꯑꯩꯁꯨ ꯑꯣꯐꯤꯁꯁꯦ ꯆꯦꯟꯖ ꯇꯧꯕꯩ ꯉꯁꯤ ꯅꯣꯡ ꯅꯤꯅꯤꯗꯤ ꯁꯦꯗꯨꯜꯁꯦ ꯀꯥꯏꯊꯣꯛꯄ ꯉꯝꯖꯔꯣꯏꯗꯧꯔꯦ꯫ ꯋꯥꯔꯧꯕꯤꯕ ꯌꯥꯗ꯭ꯔꯦ꯫ ꯃꯊꯪ ꯊꯕꯛꯇꯗꯤ ꯁꯣꯏꯗꯅ ꯌꯥꯎꯖꯅꯕ ꯇꯧꯖꯒꯦ꯫ ꯊꯝꯖꯔꯒꯦ, ꯊꯝꯖꯔꯒꯦ꯫ ꯀꯣꯜ ꯊꯝꯅ ꯊꯝꯅ ꯒꯣꯂꯥꯏꯗꯨ ꯒꯥꯔꯤ ꯃꯃꯥꯏ ꯀꯛꯅꯕ ꯂꯩꯁꯤꯜꯂꯛꯄꯗ ꯍꯦꯟꯊꯣꯏꯕꯤ ꯂꯝꯕꯤ ꯃꯄꯥꯟꯗ ꯂꯦꯞꯂꯒ ꯂꯩꯔꯝꯕꯗꯣ ꯍꯦꯛ ꯎꯔꯨꯔꯦ꯫ ꯄꯥꯏꯈꯣꯝꯕ ꯒꯥꯔꯤ ꯕ꯭ꯔꯦꯛ ꯁꯠ ꯐꯥꯏ, ꯑꯗꯨꯒ ꯃꯅꯤꯡ ꯊꯨꯅ ꯍꯜꯂꯤ꯫ ꯒꯥꯔꯤ ꯃꯤꯡꯁꯦꯜ ꯁꯠ ꯆꯤꯡꯊꯔꯒ, "ꯀꯥꯏ ꯆꯠꯇꯣꯏꯅꯣ?" ꯍꯦꯟꯊꯣꯏꯕꯤ ꯇꯤꯡꯉꯛ ꯇꯤꯡꯉꯛ ꯌꯦꯡꯂꯛꯏ꯫ "ꯃꯤ ꯍꯪꯉꯤꯁꯦ ꯇꯥꯗ꯭ꯔꯣ? ꯀꯥꯏ ꯆꯠꯇꯣꯏꯅꯣ ꯍꯥꯏꯕ?" ꯍꯦꯟꯊꯣꯏꯕꯤ ꯈꯨꯝꯂꯝꯗꯅ ꯈꯣꯡꯀꯥꯞ ꯂꯥꯎꯅ ꯊꯥꯡꯂ ꯆꯠꯂꯤ꯫ ꯄꯥꯏꯈꯣꯝꯕꯁꯨ ꯒꯥꯔꯤ ꯐꯠ ꯀꯨꯝꯊꯔꯛꯂꯒ ꯃꯥꯕꯨ ꯇꯥꯟꯅꯔꯛꯏ꯫ "ꯀꯥꯏꯗꯅꯣ ꯍꯥꯏꯕꯅꯤ? ꯅꯅꯥ ꯇꯥꯊꯤꯔꯕꯣ? ꯍꯪꯉꯤꯁꯦ ꯈꯨꯝꯃꯨ ꯌꯥꯗ꯭ꯔꯣ?" "ꯈꯨꯝꯅꯤꯡꯗꯗꯅ ꯈꯨꯝꯗ꯭ꯔꯕꯅꯤ, ꯅꯁꯥꯅ ꯈꯪꯗ꯭ꯔꯣ?" "ꯑꯥꯏ, ꯌꯥꯝ ꯐꯥꯎꯒꯠꯂꯝꯃꯦꯅꯦ ꯁꯦ꯫" ꯍꯦꯟꯊꯣꯏꯕꯤ ꯅꯥꯛ ꯌꯦꯠ ꯀꯣꯏꯌꯦꯡ ꯌꯦꯡꯂꯒ ꯑꯔꯥꯛꯄ ꯑꯣꯇꯣ ꯑꯃ ꯁꯠ ꯐꯥꯈꯤ꯫ "ꯉꯥꯏꯈꯣꯅꯦ, ꯑꯩ ꯊꯤꯟꯕꯤꯒꯦ꯫" ꯇꯥꯁꯤꯟꯅꯗꯦ, ꯑꯣꯇꯣꯗꯨꯗ ꯁꯠ ꯇꯣꯡꯈꯠꯈꯤ꯫ "ꯑꯁ, ꯑꯗꯨ ꯑꯣꯏꯔꯗꯤ꯫" ꯁꯤ ꯍꯥꯏꯔꯒ ꯒꯥꯔꯤ ꯍꯨꯟꯇꯣꯛꯂꯝꯃꯒ ꯃꯥꯁꯨ ꯑꯣꯇꯣꯗꯨꯗ ꯐꯠ ꯆꯣꯡꯈꯠꯈ꯭ꯔꯦ꯫ ꯍꯦꯟꯊꯣꯏꯕꯤ ꯃꯃꯤꯠ ꯄꯩꯔꯞ ꯄꯥꯏꯈꯣꯝꯕꯗ ꯌꯦꯡꯂꯛꯏ꯫ ꯑꯣꯇꯣꯗꯨ ꯈꯔ ꯑꯃꯨꯛ ꯊꯧꯕꯒ ꯑꯍꯜ ꯅꯨꯄꯤ ꯈꯔꯅ ꯃꯈꯨꯠ ꯈꯠꯂꯒ ꯈꯥꯝꯃꯛꯏ꯫ "ꯏꯕꯨꯡꯉꯣ, ꯕꯖꯥꯔ ꯌꯧꯒꯗꯕ꯭ꯔꯥ?" "ꯍꯣꯏ, ꯃꯥꯅꯦ ꯏꯟꯗꯣꯟ꯫" "ꯕꯖꯥꯔ ꯐꯥꯎꯗ ꯌꯥꯎꯒꯦ꯫" ꯑꯣꯇꯣ ꯗ꯭ꯔꯥꯏꯚꯔꯅ, "ꯏꯕꯨꯡꯉꯣ, ꯅꯪꯗꯣ ꯃꯃꯥꯡ ꯀꯥꯈꯠꯂꯛꯑꯣꯗꯅ꯫" ꯄꯥꯏꯈꯣꯝꯕ ꯏꯉꯛ ꯉꯛꯅ, "ꯍꯥ, ꯃꯃꯥꯡꯗ ꯍꯥꯏꯗꯤ?" ꯗ꯭ꯔꯥꯏꯚꯔ ꯑꯗꯨꯅ ꯁꯤꯠꯇꯣ ꯍꯥꯏꯐꯦꯠ ꯀꯟꯊꯣꯛꯂꯒ, "ꯁꯦ ꯁꯦ, ꯁꯤꯗ ꯐꯝꯃꯨꯔꯣ ꯂꯥꯎ꯫" ꯇꯟꯗꯤ ꯇꯜꯂꯕꯅꯤ, ꯑꯗꯨꯕꯨ ꯃꯔꯩ ꯌꯦꯠꯂꯨꯕ ꯇꯧꯗ ꯀꯥꯈꯠꯂꯒ ꯃꯃꯥꯡ ꯐꯝꯈ꯭ꯔꯦ꯫ ꯏꯇꯤꯡ ꯇꯤꯡꯅ ꯀꯣꯝꯊꯣꯛꯅ ꯐꯝꯂꯨꯕꯅꯤ꯫ ꯑꯣꯇꯣꯗꯨ ꯁ꯭ꯇꯥꯔꯠ ꯈꯪꯇꯧ ꯍꯦꯛ ꯇꯧꯔꯛꯄꯒ, "ꯍꯣꯏ ꯃꯥ!" ꯍꯥꯏꯔꯝꯂꯒ ꯌꯥꯟꯕ ꯉꯝꯍꯧꯗ ꯈꯪꯄꯥꯏ ꯄꯥꯏꯊꯣꯛꯂꯒ ꯇꯨꯁꯤꯟꯈ꯭ꯔꯦ꯫ ꯂꯩꯔꯤꯕ ꯃꯌꯥꯝꯗꯨ ꯋꯥ ꯋꯥ ꯅꯣꯛꯂꯛꯏ꯫ ꯗ꯭ꯔꯥꯏꯚꯔꯗꯨꯅ, "ꯏꯕꯨꯡꯉꯣ ꯁꯣꯛꯄ꯭ꯔꯥ?" ꯄꯥꯏꯈꯣꯝꯕ ꯍꯧꯒꯠꯂꯒ ꯏꯀꯥꯏ ꯈꯥꯡꯗꯒꯤ ꯂꯨꯈꯝꯗꯣ ꯈꯣꯔꯣ ꯈꯣꯔꯣ ꯈꯣꯠꯂꯤ꯫ "ꯁꯣꯛꯇꯦꯗ꯫" ꯍꯦꯟꯊꯣꯏꯕꯤ ꯃꯆꯤꯟ ꯈꯨꯝꯃꯒ ꯅꯣꯛꯏ꯫ "ꯂꯥꯛꯑꯣ ꯂꯥꯛꯑꯣ, ꯅꯤꯡꯊꯤꯖꯅ ꯐꯝꯃꯔꯣ ꯍꯟꯗꯛꯇꯤ꯫ ꯍꯟꯗꯛꯃꯨꯛꯇꯤꯅꯦ, ꯁ꯭ꯇꯥꯔꯠ ꯇꯧꯔꯝꯗꯥꯏꯗ ꯍꯥꯏꯔꯝꯃꯒꯦꯀꯣ꯫" ꯄꯥꯏꯈꯣꯝꯕ ꯏꯀꯥꯏꯕꯅ ꯂꯣꯏꯔꯦ꯫ ꯍꯟꯗꯛꯃꯨꯛꯇꯤ ꯐꯖꯅ ꯐꯝꯃꯒ ꯂꯣꯏꯅꯅ ꯅꯥꯀꯟꯒꯤ ꯄꯥꯏꯐꯝꯗꯨꯗꯁꯨ ꯇꯥꯍꯧꯗꯅꯕ ꯀꯟꯅ ꯌꯥꯜꯂꯤ꯫ ꯁꯨꯝ ꯊꯧꯔꯛꯄꯅ ꯕꯖꯥꯔꯗ ꯌꯧꯗꯨꯅ ꯇꯣꯡꯂꯤꯕ ꯃꯌꯥꯝꯗꯨ ꯀꯨꯝꯊꯅꯔꯛꯂꯦ꯫ ꯄꯥꯏꯈꯣꯝꯕꯁꯨ ꯍꯦꯟꯊꯣꯏꯕꯤ ꯀꯨꯝꯊꯈꯤꯕ ꯎꯕꯒ ꯀꯨꯝꯊꯔꯛꯏ꯫ "ꯏꯕꯨꯡꯉꯣ, ꯄꯩꯁꯥ ꯄꯤꯔꯝꯗ꯭ꯔꯤꯅꯦ꯫" ꯋꯥꯂꯦꯠꯇꯒꯤ ꯂꯨꯄꯥ 500 ꯆꯠꯄꯤ ꯑꯃ ꯁꯠꯇꯣꯔꯛꯏ꯫ "ꯁꯦ, ꯁꯤꯗꯩ ꯂꯧꯕꯤꯔꯣ꯫" "ꯍꯦꯔꯥ, ꯏꯕꯨꯡꯉꯣ, ꯅꯪꯒꯤꯗꯨꯗꯤ ꯎꯁꯤꯠꯇꯕ ꯃꯥꯜꯂꯤꯗ꯫ ꯄꯩꯁꯥ ꯑꯆꯣꯏꯕ ꯌꯥꯎꯖꯔꯛꯇ꯭ꯔꯦ꯫" "ꯑꯣꯇꯣ ꯑꯣꯇꯣꯅꯤ ꯈꯪꯅ ꯄꯩꯁꯥ ꯑꯆꯣꯏꯕ ꯌꯥꯎꯔꯛꯇꯦ, ꯁꯤꯕꯨ ꯀꯔꯤꯅꯣꯗ?" "ꯀꯀꯥ, ꯁꯤꯗꯒꯤ ꯄꯨꯟꯅ ꯂꯧꯕꯤꯔꯣ꯫" ꯁꯤ ꯍꯥꯏꯅ ꯄꯥꯏꯈꯣꯝꯕꯒꯤꯁꯨ ꯌꯥꯎꯅ ꯄꯩꯁꯥꯗꯨ ꯄꯨꯂꯞ ꯄꯤꯔꯝꯂꯒ ꯍꯦꯟꯊꯣꯏꯕꯤ ꯆꯠꯈ꯭ꯔꯦ꯫ ꯃꯥꯁꯨ ꯅꯣꯛꯐꯦꯠ ꯇꯧꯗꯨꯅ ꯃꯇꯨꯡ ꯏꯟꯅꯅꯕ ꯍꯣꯠꯅꯖꯩ꯫ ꯆꯠꯂꯝꯕꯗꯒꯤ ꯆꯞ ꯂꯦꯞꯄꯤ ꯍꯦꯟꯊꯣꯏꯕꯤꯗꯣ ꯃꯃꯥꯏ ꯁꯠ ꯂꯩꯊꯣꯔꯛꯂꯒ, "ꯏꯟꯅꯔꯛꯀꯅꯨ ꯁꯥꯔ꯫" "ꯀꯩꯅꯣ ꯏꯕꯦꯝꯃ, ꯑꯩꯁꯨ ꯕꯖꯥꯔ ꯂꯥꯛꯆꯕ, ꯅꯪ ꯅꯇꯨꯡ ꯏꯟꯅꯕꯁꯨ ꯅꯠꯇꯅ꯫" ꯄ꯭ꯔꯥꯟ ꯄ꯭ꯔꯣꯛ ꯄ꯭ꯔꯣꯛ ꯆꯥꯛꯅ ꯆꯠꯈꯤ ꯍꯦꯟꯊꯣꯏꯕꯤꯗꯣ꯫ ꯄꯥꯏꯈꯣꯝꯕ ꯍꯦꯟꯊꯣꯏꯕꯤꯒꯤ ꯃꯇꯨꯡꯗ ꯁꯨꯝ ꯏꯟꯅꯔꯝꯕꯗꯒꯤ ꯃꯤ ꯀꯟꯅ ꯆꯤꯜꯂꯤꯉꯩ ꯇꯥꯟꯖꯥꯗ ꯐꯨꯠ ꯃꯥꯡꯈ꯭ꯔꯦ ꯅꯨꯄꯤꯗꯣ꯫ "ꯀꯥꯏ ꯆꯠꯈ꯭ꯔꯖꯥꯠꯅꯣ ꯃꯗꯨꯏ ꯁꯣꯅꯣ ꯆꯨꯕꯤꯗꯨꯅ?" ꯁꯤ ꯍꯥꯏꯅ ꯀꯣꯏꯌꯦꯡ ꯀꯣꯏꯌꯦꯡ ꯌꯦꯡꯂꯤꯉꯩ ꯂꯝꯕꯤꯗ ꯂꯥꯛꯄ ꯃꯤ ꯑꯃꯒ ꯍꯦꯛ ꯊꯦꯡꯖꯤꯟꯅꯔꯦ꯫ "ꯑꯦ ꯑꯦ, ꯁꯣꯔꯤ," ꯍꯥꯏꯔꯒ ꯂꯩꯊꯣꯔꯛꯄꯗ ꯂꯣꯌꯨꯝꯕꯅ, "ꯑꯦ ꯏꯕꯥꯏ, ꯅꯪꯗꯤ ꯁꯤꯗ ꯀꯩꯗꯧꯔꯤꯕ?" "ꯑꯦ ꯀꯩꯊꯦꯜ ꯁꯟ, ꯅꯪꯅ ꯀꯩꯗꯧꯔꯝꯃꯤꯅꯣ ꯁꯤꯗ?" "ꯑꯩꯕꯨꯗꯤ ꯀꯩꯊꯦꯜ ꯁꯟꯅꯤꯅ ꯗ꯭ꯌꯨꯇꯤ ꯇꯥꯕ ꯂꯥꯛꯄ꯫ ꯏꯕꯥꯏꯗꯤ ꯅꯨꯄꯤꯅ ꯍꯨꯟꯗꯣꯛꯄꯤꯔꯝꯕꯗꯩ ꯂꯩꯈꯠꯈꯤꯗꯅ ꯀꯩꯊꯦꯜ ꯌꯧꯔꯛꯑꯕꯣꯏꯔꯦ꯫" "ꯂꯥꯡꯅꯨ, ꯇꯥꯅꯤꯡꯗꯦ꯫ ꯅꯪ ꯒꯥꯔꯤ ꯌꯥꯎꯔꯛꯄ꯭ꯔꯣ?" "ꯌꯥꯎꯔꯛꯑꯦ, ꯑꯥ ꯄꯥꯔꯀꯤꯡꯗ ꯈꯥꯝꯍꯧꯋꯤ꯫ ꯁꯣ ꯄꯤꯔꯛꯑꯣ꯫" "ꯀꯩꯗꯧꯔꯒꯦ ꯏꯕꯥꯏ? ꯒꯥꯔꯤ ꯌꯥꯎꯔꯛꯇ꯭ꯔꯣ?" "ꯌꯥꯎꯔꯛꯇꯦ, ꯑꯥ ꯊꯅꯝꯃꯦ꯫" "ꯀꯩꯗ ꯂꯥꯛꯏꯕꯗꯨꯗꯤ?" "ꯑꯣꯇꯣꯗ꯫" "ꯀꯩꯕ, ꯑꯣꯇꯣ ꯍꯥꯏꯕ?" ꯁꯤ ꯍꯥꯏꯔꯒ ꯕꯖꯥꯔ ꯃꯌꯥꯏꯗ ꯂꯣꯌꯨꯝꯕꯗꯣ ꯋꯥ ꯋꯥ ꯅꯣꯛꯊꯣꯔꯛꯏ꯫ "ꯑꯣꯇꯣ ꯑꯣꯏ, ꯑꯣꯇꯣꯒ ꯇꯣꯡꯕ ꯍꯩꯖꯕ꯭ꯔꯣ ꯏꯕꯥꯏꯕꯣ?" "ꯍꯩꯇ꯭ꯔꯁꯨ ꯇꯣꯡꯉꯦ ꯀꯩꯅꯣ꯫ ꯁꯣꯗꯣ ꯁꯠ ꯁꯠ ꯄꯤꯔꯛꯑꯣ꯫" ꯂꯣꯌꯨꯝꯕꯁꯨ ꯄꯣꯀꯦꯠꯇꯒꯤ ꯁꯣꯗꯣ ꯂꯧꯊꯣꯛꯑ ꯄꯤꯔꯛꯏ꯫ ꯄꯥꯏꯈꯣꯝꯕ ꯁꯣꯗꯣ ꯁꯠ ꯂꯧꯔꯒ ꯒꯝ ꯒꯝ ꯆꯠꯈ꯭ꯔꯦ꯫ "ꯏꯕꯥꯏ, ꯉꯥꯏꯈꯨꯑꯣ, ꯑꯩ ꯚꯔꯥ ꯌꯥꯎꯔꯛꯇꯤꯌꯦ!" ꯁꯤ ꯍꯥꯏꯗꯨꯅ ꯃꯥꯁꯨ ꯇꯥꯟꯅꯈꯤ꯫ ꯀꯩꯊꯦꯜ ꯄꯣꯜꯂꯛ ꯃꯤꯌꯥꯝ ꯃꯔꯛꯇꯨꯗ ꯍꯦꯟꯊꯣꯏꯕꯤꯕꯨ ꯊꯤꯕ ꯐꯪꯗ꯭ꯔꯕꯗ ꯄꯥꯏꯈꯣꯝꯕ ꯍꯜꯂꯛꯂꯒ ꯃꯈꯣꯏ ꯊꯣꯡꯒꯥꯜ ꯃꯌꯥ ꯑꯣꯏꯅ ꯒꯥꯔꯤꯗꯣ ꯈꯥꯝꯂꯒ ꯉꯥꯏꯔꯒ ꯂꯩ꯫ ꯂꯣꯌꯨꯝꯕꯅ, "ꯀꯨꯏꯔ ꯀꯨꯏꯔ ꯌꯥꯝ ꯊꯤ ꯏꯀꯥꯏ ꯈꯪꯉꯛꯇ꯭ꯔꯦꯅꯦ ꯏꯕꯥꯏ ꯅꯪꯗꯤ꯫ ꯏꯀꯥꯏ ꯈꯪꯗꯕꯩ ꯃꯥꯏ ꯃꯁꯤꯡ ꯊꯤꯕꯗ ꯏꯕꯥꯏꯒꯤꯅ ꯁꯦꯔꯤꯌꯦꯜ ꯅꯝꯕꯔ 1ꯗ ꯂꯩꯍꯧꯕꯅꯤ꯫ ꯅꯪ ꯅꯇꯨꯔꯥ? ꯅꯨꯄꯤ ꯆꯣꯞꯄꯅ ꯃꯥꯅ ꯆꯣꯞꯄꯦ ꯑꯗꯨꯒ꯫ ꯑꯩꯈꯣꯏꯗꯤ ꯍꯧꯖꯤꯛꯀꯥꯟ ꯆꯣꯞꯆꯗ꯭ꯔꯕꯗꯣ ꯃꯇꯝ ꯌꯥꯝ ꯃꯥꯡꯉꯦꯅ ꯂꯥꯡ ꯑꯣꯏꯅ ꯊꯛꯑꯦ꯫ ꯏꯕꯥꯏ ꯉꯥꯡꯅꯕꯗ ꯆꯥꯛ ꯇꯨꯝ ꯇꯨꯝꯂꯝꯅꯤ꯫" ꯁꯤ ꯍꯥꯏꯅ ꯍꯥꯏꯅ ꯈꯣꯡꯒ꯭ꯔꯥꯎ ꯄꯣꯀꯦꯠꯇꯒꯤ ꯆꯦ ꯃꯀꯣꯟ ꯑꯃ ꯄꯨꯊꯣꯔꯛꯏ꯫ "ꯀꯩꯅꯣ ꯑꯗꯨꯅ?" "ꯃꯪꯒꯟ ꯑꯀꯦꯝꯕꯅꯤ, ꯉꯁꯥꯏ ꯚꯩꯌꯥꯗꯩ ꯂꯩꯍꯧꯕ꯫" ꯄꯥꯏꯈꯣꯝꯕ ꯃꯈꯨꯠꯇꯣ ꯁꯠ ꯇꯤꯡꯊꯣꯔꯛꯂꯒ, "ꯈꯔ ꯆꯥꯒꯦ ꯄꯤꯔꯣ꯫" "ꯍꯩꯔꯣꯏꯍꯦ꯫" "ꯏꯁ, ꯑꯩꯕꯣ? ꯏꯕꯣ, ꯆꯥꯕꯩꯗꯤ ꯂꯣꯏ ꯍꯩꯀꯣ꯫" "ꯂꯥꯎꯃꯜꯂꯦ꯫ ꯃꯁꯤ ꯊꯣꯛꯑꯦ ꯀꯥꯎꯊꯣꯔꯛꯇꯅ ꯃꯁꯤ꯫" "ꯐꯥꯒꯤ ꯇꯧꯅꯤꯗ ꯏꯕꯥꯏ, ꯁꯦ ꯁꯦ, ꯐꯖꯅ ꯁꯥꯏꯌꯨꯀꯣ, ꯅꯌꯥꯒ ꯑꯃꯨꯛ ꯇꯦꯛꯀꯅꯤ, ꯍꯅꯨꯊꯪꯗꯨꯗ ꯐꯖꯕ ꯑꯃ ꯂꯩꯔꯣꯏ꯫" ꯃꯤꯅꯤꯠ 10ꯃꯨꯛ ꯂꯩꯕꯒ ꯒꯥꯔꯤ ꯑꯃ ꯊꯧꯖꯤꯜꯂꯛꯂꯒ ꯍꯦꯟꯊꯣꯏꯕꯤꯒꯤ ꯊꯣꯡꯒꯥꯜꯗ ꯈꯥꯝꯈꯤ꯫ ꯉꯁꯥꯏꯗꯒꯤ ꯁꯪꯗꯨꯅ ꯂꯩꯔꯝꯕ ꯑꯅꯤꯗꯣ ꯃꯁꯥ ꯁꯤꯡꯒꯠꯅꯔꯛꯂꯦ꯫ ꯒꯥꯔꯤꯗꯨꯗ ꯍꯦꯟꯊꯣꯏꯕꯤ ꯅꯨꯄꯥ ꯑꯃꯒ ꯄꯨꯟꯅ ꯀꯨꯝꯊꯃꯤꯟꯅꯔꯛꯏ꯫ ꯂꯣꯌꯨꯝꯕꯅ, "ꯏꯕꯥꯏ, ꯍꯣꯏ ꯏꯕꯥꯏ, ꯑꯩ ꯎꯔꯤꯁꯨ ꯑꯣꯟꯅꯔꯕꯣ? ꯑꯁꯤ ꯏꯆꯦ ꯅꯠꯇ꯭ꯔꯣ? ꯏꯆꯦꯒꯤ ꯑꯩꯈꯣꯏꯅ ꯈꯪꯗꯕ ꯑꯔꯣꯟꯕ ꯅꯅꯥꯎꯅꯨꯄꯤꯒ ꯂꯩꯕ꯭ꯔꯣ?" ꯂꯣꯌꯨꯝꯕꯅ ꯉꯥꯡꯂꯤꯕꯒꯗꯣ ꯇꯥꯗꯦ꯫ ꯄꯥꯏꯈꯣꯝꯕ ꯃꯃꯤꯠ ꯈꯨꯖꯤꯜꯂꯒ ꯍꯦꯟꯊꯣꯏꯕꯤꯗ ꯆꯥꯗꯧꯈꯩ ꯌꯦꯡꯂꯒ ꯂꯩ꯫ "ꯑꯦ, ꯍꯥꯏ ꯍꯥꯏ, ꯌꯦꯡꯕꯕꯨ ꯑꯗꯨꯃꯥꯏ ꯌꯦꯡꯅꯔꯗꯤ ꯃꯤꯒꯁꯦ ꯂꯣꯏ ꯇꯨꯝꯅꯔꯅꯤ꯫" ꯍꯦꯟꯊꯣꯏꯕꯤꯁꯨ ꯅꯨꯄꯥꯗꯨꯒ ꯅꯣꯛ ꯅꯣꯛꯇꯅ ꯃꯈꯣꯏꯗ ꯄꯨꯟꯅ ꯆꯪꯃꯤꯟꯅꯈꯤ꯫ "ꯏꯃꯥ, ꯀꯅꯥꯅꯣ ꯃꯁꯛ ꯈꯪꯕ꯭ꯔꯥ ꯌꯦꯡꯉꯣ꯫" ꯏꯕꯦꯁꯅ ꯍꯧꯒꯠꯂꯛꯇꯨꯅ ꯂꯥꯛꯃꯤꯟꯅꯔꯤꯕ ꯅꯨꯄꯥꯗꯨꯗ ꯃꯨꯟꯅ ꯌꯦꯡꯉꯤ꯫ "ꯍꯩꯃꯥ, ꯏꯕꯨꯡꯉꯣ ꯇꯣꯝꯊꯤꯟ ꯅꯠꯇ꯭ꯔꯅꯦ?" ꯇꯣꯝꯊꯤꯟꯅ, "ꯃꯥꯅꯦ ꯃꯥꯕꯣꯛ꯫" "ꯎꯗꯕ ꯀꯨꯏꯔꯦꯗ, ꯀꯔꯥꯏꯗ ꯄꯨꯔꯦ ꯅꯪꯗꯤ?" ꯇꯣꯝꯊꯤꯟꯅ, "ꯑꯩꯗꯤ ꯆꯥꯟꯗꯤꯒꯔꯗ ꯂꯩꯔꯦ ꯃꯥꯕꯣꯛ꯫ ꯍꯟꯗꯛꯇ ꯂꯨꯍꯣꯡꯕꯒꯤ ꯊꯣꯔꯛꯄꯅꯤ꯫ ꯃꯥꯕꯣꯛ ꯍꯣꯏꯗꯁꯨ ꯆꯠꯂꯨꯒꯦ ꯈꯜꯂꯝꯕꯒ ꯏꯆꯦ ꯊꯣꯏꯕꯤ ꯊꯦꯡꯅꯗꯅ ꯌꯧꯁꯤꯜꯂꯨꯔꯒꯦꯅ ꯍꯦꯛꯇ ꯂꯥꯛꯑꯕ꯫" ꯍꯦꯟꯊꯣꯏꯕꯤꯅ, "ꯇꯣꯝꯊꯤꯟ, ꯀꯥꯈꯠꯂꯛꯑꯣ, ꯆꯥꯒ ꯂꯣꯜꯂꯨꯈꯤꯒꯦ ꯑꯩ꯫" ꯏꯕꯦꯁꯅꯥꯅ, "ꯂꯥꯛꯑꯣ, ꯂꯥꯛꯑꯣ, ꯀꯥꯈꯠꯂꯛꯑꯣ꯫ ꯂꯥꯛꯊꯣꯛꯇꯅ ꯂꯥꯛꯄꯁꯤꯗꯤ ꯆꯥꯛ ꯇꯣꯛꯂꯒ ꯆꯠꯂꯣꯕꯨ ꯍꯥꯏꯅꯤꯡꯂꯕꯅꯦ ꯑꯩꯗꯤ꯫" ꯇꯣꯝꯊꯤꯟꯁꯨ ꯅꯣꯛꯂꯒ ꯃꯥꯡꯒꯣꯜꯗ ꯀꯥꯈꯠꯂꯒ ꯐꯝꯈ꯭ꯔꯦ꯫ ꯃꯄꯥꯟꯗ ꯂꯦꯞꯍꯧꯕ ꯅꯨꯄꯥꯗꯨꯗꯤ ꯑꯗꯨꯋꯥꯏꯗ ꯆꯨꯝꯅ ꯂꯦꯞꯄ ꯂꯩꯕ ꯉꯝꯁꯤꯜꯂꯛꯇ꯭ꯔ ꯃꯥꯜꯂꯦ꯫ ꯃꯈ꯭ꯋꯥꯡ ꯃꯦꯠꯂꯒ ꯁꯝꯕꯜ ꯃꯔꯨꯝꯗꯩ ꯄꯥꯛꯊ ꯄꯥꯛꯊ ꯌꯦꯡꯅꯕ ꯀꯟꯅ ꯍꯣꯠꯅꯩ꯫ ꯂꯣꯌꯨꯝꯕꯅ, "ꯅꯨꯡꯁꯤ ꯃꯁꯨꯝ ꯂꯥꯡꯒꯤ ꯇꯤꯡꯈꯪ ꯌꯨꯔꯦ ꯐꯥꯎ ꯈꯪꯗ꯭ꯔꯦꯅꯦꯁꯦ꯫" ꯄꯥꯏꯈꯣꯝꯕꯅ, ꯃꯥꯡꯒꯣꯜꯗꯒ ꯀꯧꯈꯠꯂꯒ ꯐꯝꯍꯟꯈ꯭ꯔꯦ꯫ "ꯍꯦ ꯄ꯭ꯔꯚꯨ, ꯅꯅꯥꯏꯕꯨ ꯈꯔ ꯊꯨꯅ ꯂꯧꯁꯤꯟꯕꯤꯔꯣ꯫" ꯇꯥꯟꯖꯥ ꯆꯥꯅ ꯊꯦꯝꯕꯨꯡꯁꯨ ꯂꯩꯀꯥꯏ ꯑꯉꯥꯡ ꯁꯪꯒꯨ ꯈꯔꯒ ꯊꯣꯔꯛꯏ꯫ ꯄꯥꯏꯈꯣꯝꯕꯅ, "ꯑꯣꯏ ꯑꯕꯨꯡꯉꯣ꯫" ꯊꯦꯝꯕꯨꯡꯅ, "ꯀꯩꯅꯣ?" ꯂꯣꯌꯨꯝꯕꯅ, "ꯑꯁ, ꯈꯣꯟꯗꯥ ꯐꯥꯎꯗꯤ ꯚꯤꯝꯗ ꯚꯤꯝꯅꯤ꯫" ꯄꯥꯏꯈꯣꯝꯕꯅ, "ꯁꯤꯗ ꯂꯥꯎꯅꯦ ꯅꯣꯏ ꯂꯣꯏꯅ꯫" ꯊꯦꯝꯕꯨꯡꯅ, "ꯀꯩꯗꯧꯔꯦ ꯍꯥꯏꯕꯅꯣ? ꯉꯥꯏꯈꯣ, ꯅꯪ ꯆꯦ ꯊꯣꯏꯕꯤꯒꯤ ꯅꯨꯄꯥꯗꯣ ꯅꯠꯇ꯭ꯔꯥ? ꯀꯩ ꯄꯥꯝꯃꯦ ꯍꯥꯏꯕꯅꯣ?" ꯄꯥꯏꯈꯣꯝꯕ ꯃꯈꯨꯠ ꯊꯤꯜꯂꯒ, "ꯑꯁꯤꯗ ꯂꯩꯔꯤ ꯅꯨꯄꯥꯁꯦ ꯎꯕ꯭ꯔꯥ? ꯅꯣꯏ ꯆꯦ ꯊꯣꯏꯕꯤ ꯍꯣꯏ ꯃꯥꯡꯒꯣꯜꯗ ꯐꯝꯃꯤꯁꯦ꯫" "ꯎꯏ, ꯀꯩꯗꯧꯔꯒꯦ?" ꯄꯥꯏꯈꯣꯝꯕꯅ, "ꯅꯣꯏ ꯅꯣꯏ ꯄꯥꯏꯔꯤ ꯅꯥꯎꯔꯤꯗꯨꯅꯅꯦ, ꯑꯁꯤꯒꯤ ꯅꯨꯄꯥꯁꯦ ꯀꯥꯞꯄ ꯉꯝꯃꯕ ꯅꯣꯏ ꯅꯣꯏ ꯑꯄꯥꯝꯕ ꯀꯩꯅꯣ ꯂꯣꯏ ꯂꯩꯕꯤꯅꯤ꯫" ꯃꯣꯏ ꯃꯁꯦꯟꯗꯣ ꯑꯃꯒ ꯑꯃꯒ ꯌꯦꯡꯅꯩ꯫ ꯊꯦꯝꯕꯨꯡꯅ, "ꯑꯗꯨꯗꯤ ꯅꯥꯎꯔꯤ ꯀꯥꯞꯄ ꯍꯥꯏꯔꯗꯤ ꯑꯩꯈꯣꯏ ꯃꯌꯥꯝꯒꯤ ꯅꯣꯡꯃꯩꯒꯤ ꯁꯥꯟꯅꯄꯣꯠ ꯂꯩ ꯇꯥꯕ꯫" "ꯁꯥꯟꯅꯄꯣꯠꯇ ꯅꯠꯇꯦ, ꯑꯁꯦꯡꯕ ꯐꯥꯎ ꯂꯩꯒꯅꯤ꯫" ꯂꯣꯌꯨꯝꯕꯅ, "ꯏꯕꯥꯏ, ꯑꯉꯥꯡꯗꯣ ꯅꯣꯠ ꯇꯧꯕ ꯇꯝꯕꯤꯒꯅꯨ꯫" ꯄꯥꯏꯈꯣꯝꯕꯅ, "ꯍꯧꯔꯣ, ꯍꯦꯛ ꯄꯥꯜꯍꯟꯕꯒꯅꯦ ꯂꯩꯕꯤꯗꯣꯏꯅꯤ, ꯄꯥꯟꯗ꯭ꯔꯗꯤ ꯌꯥꯔꯣꯏꯀꯣ꯫" ꯑꯉꯥꯡꯁꯤꯡꯗꯣ ꯃꯥꯅ ꯃꯥꯅ ꯄꯨꯔꯛꯂꯤꯕ ꯅꯥꯎꯔꯤꯗꯣ ꯄꯥꯏꯔꯒ ꯇꯥꯔꯝꯕ ꯅꯨꯡꯁꯤꯡ ꯈꯨꯟꯒꯠꯂꯒ ꯄꯥꯏꯈꯣꯝꯕꯅ ꯍꯥꯏꯔꯤꯕꯗꯨ ꯇꯧꯅꯕ ꯍꯣꯠꯅꯩ꯫ ꯊꯦꯝꯕꯨꯡꯅ, "ꯀꯥꯞꯄꯒꯦ" ꯍꯥꯏꯔꯝꯂꯒ ꯁꯠ ꯀꯥꯞꯈꯤ꯫ ꯁꯦꯀꯦꯟ ꯐꯥꯗꯦ, ꯅꯨꯡꯗꯨꯅ ꯍꯦꯟꯊꯣꯏꯕ ꯍꯣꯏꯒꯤ ꯖꯤꯡꯒꯗ ꯇꯥꯁꯤꯜꯂꯒ ꯃꯈꯣꯜ ꯊꯣꯛꯂꯛꯏ꯫ ꯂꯣꯌꯨꯝꯕ ꯈꯨꯕꯥꯛ ꯈꯨꯔꯒ, "ꯑꯣꯍꯣ, ꯒꯨꯗ ꯑꯦꯝ ꯐꯥꯎꯗꯤ ꯅꯩꯍꯦ!" ꯑꯉꯥꯡꯁꯤꯡꯗꯨꯅ ꯁꯥꯟꯅꯕꯣꯏ ꯅꯨꯡꯉꯥꯏꯕꯣꯏ ꯅꯥꯎꯔꯤꯗꯨ ꯄꯨꯊꯣꯛꯂꯒ ꯀꯟꯅ ꯀꯥꯞꯅꯔꯤ꯫ ꯃꯅꯨꯡꯗꯅ ꯏꯕꯦꯁꯅꯥꯅ, "ꯀꯅꯥꯅꯣꯅꯦ ꯅꯨꯡ ꯍꯨꯜꯂꯛꯏꯕꯁꯤꯅ? ꯏꯃꯥꯏ, ꯏꯃꯥꯏ, ꯁꯨꯃꯥꯡ ꯌꯧꯔꯛꯏꯅꯦꯍꯦ, ꯄꯥꯟꯅꯕ ꯇꯥꯔꯦ꯫ ꯍꯥꯏ, ꯀꯅꯥ ꯀꯅꯥꯅꯣ ꯅꯨꯡ ꯂꯪꯉꯛꯏꯕꯗꯨꯕꯣ?" ꯂꯣꯌꯨꯝꯕꯅ, "ꯍꯣꯏ ꯃꯥ, ꯏꯕꯥꯏ, ꯅꯅꯦꯝꯄꯣꯛꯅꯦ, ꯇꯣꯛꯍꯧꯔꯣ ꯍꯥꯏꯕꯅꯦ, ꯇꯣꯛꯍꯧꯔꯣ ꯍꯥꯏꯕ꯫" ꯁꯤ ꯍꯥꯏꯗꯨꯅ ꯄꯥꯏꯈꯣꯝꯕꯕꯨ ꯈꯥꯝꯅꯕ ꯍꯣꯠꯅꯩ꯫ ꯄꯥꯏꯈꯣꯝꯕꯗꯤ ꯊꯧꯋꯥꯒ ꯁꯥꯕꯤꯕ ꯅꯠꯇꯦ꯫ ꯍꯦꯟꯊꯣꯏꯕꯤ ꯇ꯭ꯔꯦ ꯑꯃ ꯄꯥꯏꯔꯒ ꯊꯣꯔꯛꯏ꯫ "ꯇꯣꯝꯊꯤꯟ, ꯁꯦ, ꯆꯥ ꯊꯛꯁꯦ꯫" "Thank you, ꯆꯦ꯫ ꯑꯦ, ꯏꯀꯥꯎꯕꯨ ꯀꯥꯎꯋꯦ꯫ ꯁꯦ ꯃꯥꯕꯣꯛ, ꯑꯩ ꯂꯨꯍꯣꯡꯕꯒꯤ ꯏꯟꯚꯤꯇꯦꯁꯟꯅꯦ꯫ ꯍꯟꯗꯛ ꯂꯥꯛꯏꯕ ꯅꯤꯡꯊꯧꯀꯥꯕꯗ ꯇꯥꯔꯦ꯫" "ꯀꯗꯥꯏ ꯀꯗꯥꯏ, ꯉꯟꯇꯥꯅ ꯂꯥꯛꯀꯗꯧꯔꯤꯕꯅꯤ꯫ ꯏꯆꯥꯒꯤꯕꯨ ꯌꯥꯎꯗ ꯌꯥꯔꯤꯕ꯭ꯔꯥ?" ꯇꯥꯟꯖꯥꯗꯨꯗ ꯌꯨꯝ ꯃꯊꯛꯀꯤ ꯖꯤꯡꯒꯗꯨꯗ ꯅꯨꯡ ꯇꯥꯔꯛꯈꯤꯕꯒꯤ ꯈꯣꯟꯖꯦꯜ ꯇꯥꯔꯛꯏ꯫ ꯏꯕꯦꯁꯅꯥꯅ, "ꯀꯅꯥ ꯀꯅꯥꯅꯣꯅꯦ ꯉꯁꯥꯏꯗꯒꯤ ꯅꯨꯡ ꯂꯪꯉꯛꯏꯕꯁꯤꯕꯣ?" ꯍꯦꯟꯊꯣꯏꯕꯤꯅ, "ꯏꯃꯥ, ꯂꯝ ꯍꯦꯟꯕ ꯑꯉꯥꯡ ꯈꯔ ꯂꯩꯍꯧꯕꯅꯦ ꯊꯣꯡꯒꯥꯜꯗ꯫ ꯑꯩ ꯇꯥꯜꯂꯨꯒꯦ꯫" ꯁꯤ ꯍꯥꯏꯔꯒ ꯊꯣꯡꯒꯥꯜꯂꯣꯝ ꯊꯣꯔꯛꯏ꯫ ꯂꯝꯕꯤꯗ ꯂꯥꯛꯄꯗ ꯂꯩꯔꯝꯕ ꯆꯩꯁꯥꯡ ꯑꯃ ꯄꯥꯏꯗꯨꯅ ꯊꯣꯔꯛꯏ꯫ "ꯍꯩ ꯊꯦꯝꯕꯨ, ꯀꯩꯅꯣ ꯅꯣꯏ ꯇꯧꯔꯤꯗꯣ? ꯁ꯭ꯋꯥꯏꯁꯦ ꯅꯣꯏ ꯅꯥꯎꯔꯤ ꯀꯥꯞꯐꯝꯂꯕ? ꯂꯩꯔꯝꯃꯨ ꯅꯣꯏ꯫" ꯊꯦꯝꯕꯨꯡꯅ, "ꯆꯦ ꯊꯣꯏꯕꯤ ꯂꯥꯛꯑꯦ, ꯆꯦꯜꯂꯣ!" ꯊꯦꯝꯕꯨꯡꯒ ꯂꯣꯏꯅꯅ ꯂꯩꯔꯝꯂꯤꯕ ꯑꯉꯥꯡꯁꯤꯡꯗꯨꯁꯨ ꯃꯅꯤꯡ ꯊꯥꯡꯒꯠꯂꯒ ꯀꯟꯅ ꯆꯦꯟꯈ꯭ꯔꯦ꯫ ꯂꯣꯌꯨꯝꯕꯅ, "ꯏꯕꯥꯏ, ꯑꯩꯈꯣꯏꯁꯨ ꯆꯦꯜꯍꯧꯔꯁꯦ꯫" "ꯃꯤꯀꯤ ꯊꯤ ꯆꯨꯔꯛꯀꯅꯨ꯫ ꯆꯩꯁꯦ ꯆꯥꯎꯋꯦ ꯃꯤ, ꯑꯁꯤꯅ ꯀꯜꯂꯛꯑꯗꯤ ꯃꯇꯤꯡ ꯃꯇꯤꯡ ꯐꯖꯅꯗꯤ ꯄꯣꯝꯃꯤꯕꯨ꯫ ꯅꯪ ꯆꯦꯟꯅꯤꯡꯉ ꯆꯦꯟꯈ꯭ꯔꯣ, ꯆꯠꯂꯣ, ꯆꯠꯂꯣ꯫ ꯁꯤ ꯌꯧꯔꯗꯤ ꯅꯪ ꯊꯣꯛ ꯇꯧꯍꯧꯔꯣꯍꯦ꯫ ꯆꯩ ꯆꯥꯒꯦꯔꯥ, ꯅꯨꯡ ꯆꯥꯒꯦꯔꯥ, ꯑꯩꯗꯤ ꯆꯠꯂꯦ꯫" ꯁꯤ ꯍꯥꯏꯔꯝꯃꯒ ꯂꯣꯌꯨꯝꯕꯁꯨ ꯑꯉꯥꯡ ꯃꯌꯥꯝꯗꯨꯒꯤ ꯇꯨꯡ ꯏꯟꯅꯈ꯭ꯔꯦ꯫ ꯍꯦꯟꯊꯣꯏꯕꯤꯁꯨ ꯆꯩꯗꯨ ꯄꯥꯏꯗꯨꯅ ꯆꯪꯁꯤꯜꯂꯛꯏ꯫ ꯄꯥꯏꯈꯣꯝꯕ ꯃꯁꯥꯗꯨ ꯆꯥꯎꯅ ꯐꯜꯂꯒ ꯂꯦꯞꯄꯒ, "ꯀꯜꯂꯣ, ꯀꯜꯂꯣ꯫ ꯀꯟꯅꯤꯅ ꯄꯨꯊꯣꯔꯛꯑꯕꯅꯤꯅ ꯀꯜꯂꯣꯗꯅ꯫" ꯃꯃꯤꯠ ꯑꯅꯤꯗꯣ ꯑꯁꯥꯎꯕꯅ ꯄꯤꯛ ꯊꯟꯅ ꯌꯦꯡꯂꯛꯏ ꯍꯦꯟꯊꯣꯏꯕꯤ꯫ ꯃꯈꯨꯠꯇꯒꯤ ꯆꯩꯗꯨꯁꯨ ꯅꯥꯀꯟꯗ ꯁꯠ ꯂꯪꯊꯣꯛꯈ꯭ꯔꯒ ꯁꯥꯎꯅ ꯍꯥꯏꯔꯛꯏ, "ꯉꯥꯎꯕ꯭ꯔꯣ ꯁꯥꯔꯕꯣ? ꯅꯨꯡꯗꯣ ꯄꯥꯜꯂꯝꯃꯗꯤ ꯀꯃꯥꯏꯅ ꯇꯧꯗꯣꯔꯤꯒꯦ?" "ꯄꯥꯟꯕ ꯀꯥꯞꯄꯅꯤ, ꯄꯥꯜꯍꯧꯗ꯭ꯔꯤꯗꯣ ꯃꯔꯥꯏꯕꯛ ꯐꯔꯕꯅꯤ꯫" "ꯄꯥꯜꯂꯒ ꯁꯣꯛꯑꯗꯤ ꯁꯥꯔꯗꯗꯤ ꯃꯥꯡꯖꯒꯗꯕ ꯅꯠꯇꯕꯅꯤꯅ ꯂꯣꯏ ꯌꯥꯔꯦꯁꯤꯔꯥ?" "ꯀꯩꯅꯣ ꯅꯪꯅ ꯑꯁꯤ ꯅꯨꯄꯥꯁꯦ ꯁꯣꯛꯄꯒ ꯌꯥꯗ꯭ꯔꯤꯁꯤꯅ? ꯌꯥꯝ ꯃꯃꯜ ꯂꯩꯕꯩ ꯋꯥꯔꯣ? ꯅꯨꯡꯅ ꯊꯣꯝꯕ ꯌꯥꯗ꯭ꯔꯗꯤ ꯀꯤꯟꯅ ꯊꯤꯟꯕ ꯇꯥꯔꯦꯗꯅ ꯍꯧꯖꯤꯛ꯫" ꯁꯤ ꯍꯥꯏꯔꯒ ꯆꯪꯈꯤꯒꯦ ꯇꯧꯕꯒ ꯍꯦꯟꯊꯣꯏꯕꯤꯅ ꯇꯥꯞ ꯐꯥꯔꯒ ꯌꯥꯜꯂꯤ꯫ "ꯀꯥꯏꯗꯅꯣ ꯆꯪꯉꯤꯗꯣ?" "ꯈꯥꯝꯃꯛꯀꯅꯣ, ꯃꯃꯥꯏꯁꯦ ꯊꯨꯒꯥꯏꯔꯨꯒꯦ, ꯁꯥꯂꯥ!" "ꯑꯁ ꯁꯥꯔ, ꯅꯀꯣꯛꯇꯣ ꯆꯥꯛꯈꯠꯂꯛꯀꯅꯣ ꯈꯤꯠ!" ꯑꯅꯤꯗꯨꯅ ꯀꯟꯅ ꯆꯤꯡꯅꯔꯤꯉꯩꯗ ꯏꯕꯦꯆꯅꯥꯒ ꯇꯣꯝꯊꯤꯜꯒꯗꯤ ꯊꯣꯡꯒꯥꯜ ꯌꯧꯈ꯭ꯔꯕꯅꯤ꯫ "ꯊꯣꯏꯕꯤ, ꯀꯩꯗꯧꯅꯔꯦ? ꯅꯕꯥꯅꯤꯅ ꯑꯗ ꯏꯟꯅꯗꯅ ꯂꯩꯔꯗꯤ?" ꯏꯀꯥꯏ ꯈꯥꯡꯗꯒꯤ ꯍꯦꯟꯊꯣꯏꯕꯤꯗꯣ ꯄꯥꯏꯈꯣꯝꯕꯗ ꯃꯅꯒꯟꯗ ꯃꯈꯨꯠꯅ ꯐꯠ ꯐꯠ ꯀꯟꯊꯣꯛꯁꯟꯅꯔꯒ, "ꯏꯃꯥ, ꯁꯥꯔꯒꯤ ꯐꯨꯔꯤꯠꯁꯦ ꯐꯠꯇꯕ ꯄꯛꯑꯦꯅ ꯀꯟꯊꯣꯛꯑꯝꯕ꯫" ꯄꯥꯏꯈꯣꯝꯕ ꯏꯄꯪ ꯄꯪꯅ, "ꯀꯥꯏ ꯄꯛꯏꯕ? ꯌꯦꯡꯒꯦ ꯀꯗꯥꯏ?" ꯍꯦꯟꯊꯣꯏꯕꯤꯅ ꯁꯦꯠ ꯊꯥꯔꯒ, "ꯇꯨꯃꯤꯟ ꯂꯩꯌꯨ꯫ ꯈꯪꯉꯦ, ꯈꯪꯉꯦ꯫ ꯏꯕꯨꯡꯉꯣ ꯄꯥꯏꯈꯣꯝꯕ꯫" "ꯀꯩ ꯍꯥꯏꯒꯦ ꯏꯃꯥ?" "ꯏꯆꯥ ꯅꯨꯄꯥꯅꯤ, ꯍꯦꯟꯊꯣꯏꯕꯤꯒꯤ ꯃꯗꯣꯝꯆꯥꯒꯤ ꯃꯆꯥ, ꯁꯛ ꯈꯪꯅꯔꯣ ꯂꯥꯎ꯫" ꯄꯥꯏꯈꯣꯝꯕ ꯍꯧꯖꯤꯛꯇꯗ ꯒ꯭ꯌꯥꯟ ꯇꯥꯔꯛꯂꯦ꯫ ꯂꯥꯛꯂꯤꯕ ꯅꯨꯄꯥꯗꯣ ꯍꯦꯟꯊꯣꯏꯕꯤꯒꯤ ꯃꯔꯤ ꯃꯇꯥꯅꯤ ꯈꯪꯂꯛꯄꯗ ꯇꯧꯔꯨꯔꯤ ꯃꯌꯥꯝꯗꯨꯒ ꯏꯀꯥꯏꯔꯛꯏ꯫ ꯃꯈꯨꯠ ꯁꯠ ꯇꯤꯡꯊꯣꯔꯛꯂꯒ, "ꯑꯣ, ꯍꯥꯏ, ꯑꯩ ꯄꯥꯏꯈꯣꯝꯕ꯫" ꯇꯣꯝꯊꯤꯟꯁꯨ ꯃꯈꯨꯠ ꯇꯤꯡꯊꯣꯔꯒ ꯍꯦꯟꯁꯦꯛ ꯇꯧꯔꯛꯏ ꯅꯣꯛꯐꯦꯠ ꯇꯧꯅ꯫ "ꯑꯩꯒꯤ ꯃꯤꯡꯅ ꯇꯣꯝꯊꯤꯟ ꯀꯧꯏ ꯏꯕꯥꯏ꯫ ꯑꯩ ꯆꯥꯟꯗꯤꯒꯔꯗ ꯊꯕꯛ ꯇꯧꯔꯒ ꯂꯩꯕ꯫ ꯐꯔꯛ ꯇꯥꯗꯅ ꯂꯨꯍꯣꯡꯕꯁꯨ ꯌꯥꯎꯕ ꯉꯝꯖꯍꯧꯗ꯭ꯔꯦ꯫" "ꯀꯥꯏꯗꯦꯗ, ꯃꯇꯨꯡꯗ ꯊꯕꯛ ꯃꯌꯥꯝ ꯊꯣꯛꯇꯧꯔꯤꯗꯨꯗ ꯑꯗꯨꯗ ꯌꯥꯎꯔ ꯂꯣꯏꯔꯦ꯫" "ꯍꯣꯏ ꯏꯕꯥꯏ, ꯃꯊꯪ ꯂꯥꯛꯄꯗꯗꯤ ꯁꯛ ꯈꯪꯂꯝꯅꯤꯅ ꯅꯨꯡꯐꯥꯎ ꯆꯥꯔꯔꯣꯏ꯫ ꯉꯁꯥꯏꯒꯤꯗꯣ ꯆꯥꯎꯗꯤ ꯆꯥꯎꯏꯍꯦ꯫" ꯄꯥꯏꯈꯣꯝꯕ ꯅꯣꯛꯁꯤꯟꯅꯔꯛꯏ꯫ ꯇꯣꯝꯊꯤꯟꯅ, "ꯑꯗꯨꯗꯤ ꯃꯥꯕꯣꯛ, ꯑꯩ ꯑꯃꯨꯛ ꯆꯠꯂꯨꯈꯤꯒꯦ꯫" "ꯆꯠꯂꯒꯦ ꯆꯦ꯫" "ꯍꯣ, ꯐꯔꯦ ꯐꯔꯦ, ꯅꯤꯡꯊꯤ ꯅꯤꯡꯊꯤ ꯆꯠꯂꯨꯔꯣ꯫" ꯇꯣꯝꯊꯤꯟ ꯍꯦꯛ ꯆꯠꯈꯤꯕꯒ ꯏꯕꯦꯆꯅꯥꯁꯨ ꯃꯅꯨꯡ ꯆꯪꯈ꯭ꯔꯦ꯫ ꯄꯥꯏꯈꯣꯝꯕ ꯍꯦꯟꯊꯣꯏꯕꯤꯒꯤ ꯃꯔꯥꯏꯕꯛꯇꯨꯗ ꯈꯨꯠꯀꯥꯞꯄꯤ ꯁꯠ ꯀꯥꯞꯄꯒ, "ꯉꯁꯥꯏꯅ ꯅꯧꯄꯥꯅꯦꯅ ꯍꯥꯏꯔꯛꯄ ꯌꯥꯗ꯭ꯔꯥ? ꯁꯥꯔꯅꯗꯤ ꯍꯪꯉꯝꯕ꯭ꯔꯥ ꯍꯥꯟꯅ?" ꯃꯊꯧ ꯃꯔꯝ ꯈꯪꯗꯅ ꯑꯉꯥꯡ ꯌꯦꯛꯑꯒ ꯂꯨꯝꯕ ꯅꯥꯎꯔꯤ ꯀꯥꯞꯄꯛꯇꯅ꯫ ꯅꯪꯅ ꯐꯖꯅ ꯍꯥꯏꯗꯕꯩꯅꯤ, ꯑꯗꯣ ꯅꯪꯅ ꯂꯥꯟꯕꯅꯤ꯫ ꯁꯥꯔꯒꯤꯗꯨꯗꯤ ꯃꯔꯩ ꯀꯪꯌꯦꯠ ꯀꯧꯏ꯫" ꯄꯥꯏꯈꯣꯝꯕ ꯃꯁꯥ ꯍꯥꯏꯐꯦꯠ ꯀꯣꯟꯊꯔꯛꯂꯒ, "ꯀꯪꯅ ꯌꯦꯠꯀꯦꯔꯥ, ꯆꯣꯠꯅ ꯌꯦꯠꯀꯦꯔꯥ, ꯃꯇꯨꯡ ꯃꯅꯥꯎꯗꯤꯅꯦ, ꯅꯧꯄꯥ ꯅꯨꯄꯥ ꯑꯣꯏꯒꯦꯔꯥ, ꯅꯕꯨꯡ ꯑꯣꯏꯒꯦꯔꯥ, ꯆꯠꯃꯤꯟꯅꯕ ꯌꯥꯔꯣꯏ꯫ ꯗ꯭ꯔꯥꯏꯚꯔꯒꯤ ꯄꯣꯁꯇꯤ ꯑꯩꯅ ꯄꯇꯥ ꯄꯥꯏꯔꯝꯅꯤ꯫ ꯃꯊꯪꯗꯗꯤ ꯅꯨꯡꯅꯒ ꯅꯠꯇꯦ, ꯗꯥꯏꯔꯦꯛ ꯕꯣꯝꯅꯤ ꯂꯪꯁꯤꯜꯂꯛꯇꯣꯏꯁꯦ꯫ ꯀꯤꯗ ꯇꯧꯖꯅꯨ꯫" ꯁꯤ ꯍꯥꯏꯔꯝꯂꯒ ꯗꯛꯆꯥꯎ ꯑꯃ ꯇꯧꯁꯤꯜꯂꯝꯃꯒ ꯃꯈꯨꯠꯇ ꯄꯣꯀꯦꯠꯇ ꯍꯨꯝꯂꯒ ꯆꯠꯈ꯭ꯔꯦ꯫ "ꯃꯁꯛꯁꯤꯒ ꯃꯔꯩꯁꯦ ꯃꯥꯅ ꯍꯦꯛ ꯉꯝꯗ꯭ꯔꯤꯉꯩ ꯌꯥꯗꯦꯕ꯫" ꯁꯤ ꯍꯥꯏꯔꯝꯂꯒ ꯍꯦꯟꯊꯣꯏꯕꯤꯁꯨ ꯈꯣꯏꯁꯥꯎꯅꯅ ꯆꯪꯈ꯭ꯔꯦ꯫